ꯑꯣꯖꯥ ꯕꯤꯔꯦꯟꯁꯦ ꯆꯤꯐ ꯃꯤꯅꯤꯁꯇꯔꯗꯤ ꯂꯧꯊꯣꯛꯈ꯭ꯔꯦꯀꯣ꯫ Some more than 15 MLAs or 20 MLA behind him. ꯃꯁꯤꯅ ꯇꯨꯃꯤꯟꯅ ꯂꯩꯔꯣꯏ꯫ They are going to play some games again behind the screen. ꯁꯤꯁꯨ ꯇꯧꯔꯛꯀꯗꯧꯔꯤ꯫ ꯑꯗꯣ ꯑꯁꯣꯝꯗ ꯁꯦꯟꯇꯔꯅ ꯑꯃ ꯁꯥꯟꯅꯔꯤ꯫ ꯑꯗꯨꯅ this is all are nothing now ꯀꯣ꯫ ꯑꯗꯨꯅ ꯑꯗꯨꯒꯤ ꯃꯍꯨꯠꯇꯗꯤ ꯄꯨꯂꯞ ꯄꯨꯜꯂꯒ how ꯑꯩꯈꯣꯏ ꯃꯅꯤꯄꯨꯔꯒꯤ ꯁꯣꯂꯨꯁꯟꯁꯦ ꯀꯔꯝꯍꯥꯏꯅ ꯄꯨꯔꯛꯁꯤꯔꯥ ꯍꯥꯏꯕ ꯂꯣꯝꯗꯀꯣ ꯐꯣꯀꯁ ꯇꯧꯔꯒ ꯑꯩꯗꯤ ꯍꯥꯟꯅ ꯄꯨꯔꯥ ꯄ꯭ꯔꯣꯕ꯭ꯂꯦꯝꯁꯦ ꯍꯥꯟꯅ ꯁꯣꯜꯕ ꯇꯧꯕꯤꯈ꯭ꯔꯣ꯫ ꯁꯣꯜꯕ ꯇꯧ, ꯑꯦꯕ꯭ꯔꯤꯊꯤꯡ ꯑꯣꯀꯦ ꯇꯥꯔꯦ ꯍꯥꯏꯕ ꯀꯥꯟꯗ, ꯅꯣꯔꯃꯦꯜꯁꯤ ꯇꯥꯔꯦ ꯍꯥꯏꯕ ꯀꯥꯟꯗ, ꯄꯣꯂꯤꯇꯤꯀꯦꯜ ꯀ꯭ꯔꯥꯏꯁꯤꯁꯇꯣ ꯂꯥꯛꯁꯨ ꯂꯥꯛꯁꯅꯨ, ꯃꯗꯨꯗ ꯇꯧꯅ, ꯑꯗꯨ ꯑꯗꯨꯝ ꯇꯧꯅꯔꯣ ꯃꯥꯒꯤ ꯑꯉꯝꯕ꯫ ꯑꯗꯨꯅ ꯍꯧꯖꯤꯛꯀꯤ ꯑꯗꯨ ꯑꯗꯥꯅ ꯁꯣꯂꯨꯁꯟ ꯂꯩꯇꯦ꯫ ꯍꯧꯖꯤꯛꯀꯤ ꯃꯅꯤꯄꯨꯔꯒꯤ ꯕꯦꯁ ꯁꯣꯂꯨꯁꯟ ꯄꯨꯔꯛꯁꯦ ꯍꯥꯏꯔꯗꯤ ꯑꯣꯞꯁꯟꯗꯣ, there is only one way to bring, that's PR, president ꯔꯨꯜꯁꯤꯅꯦꯕ꯫ President ꯔꯨꯜꯒ ꯂꯣꯏꯅꯁꯨ ꯈꯨꯗꯛꯁꯦ ꯂꯣꯏꯅꯃꯛꯁꯦ ꯂꯥꯡꯍꯟꯗꯅ ꯁꯥꯏꯂꯦꯟꯗ ꯑꯗꯨꯝ ꯊꯝꯕ, ꯉꯁꯥꯏꯒꯤ ꯎꯅꯕ ꯌꯥꯗ꯭ꯔꯗꯤ, ꯅꯣ꯫ ꯁꯝꯇꯥꯏꯝꯁ PR ꯃꯇꯝꯗꯅ ꯗꯤꯕꯂꯞ ꯑꯦꯗꯚꯥꯟꯁ ꯍꯦꯟꯅ ꯑꯣꯏ꯫ I have seen before. 2000 ꯀꯌꯥꯗꯅꯣ ꯑꯃꯔꯛ PR ꯊꯝꯕꯗꯣ, that's, ꯑꯩꯈꯣꯏ ꯑꯗꯨꯝ ꯎꯑꯦꯕ꯫ ꯑꯗꯣ ꯑꯗꯨꯃꯥꯏꯅ ꯍꯧꯖꯤꯛ ꯊꯕꯛꯇꯤ ꯑꯦꯛꯖꯤꯀ꯭ꯌꯨꯇꯤꯚ ꯄꯥꯋꯔ, ꯑꯦꯛꯖꯤꯀ꯭ꯌꯨꯇꯤꯚ ꯀꯩꯅꯣꯁꯤꯡꯗꯤ ꯂꯩꯔꯤꯕꯅꯤꯅ, ꯑꯩꯈꯣꯏꯅ ꯑꯗꯨ PR ꯂꯥꯛꯈ꯭ꯔꯗꯤ ꯗꯤꯕꯂꯞꯃꯦꯟ ꯂꯥꯛꯑꯔꯣꯏ, ꯑꯗꯨ ꯂꯥꯛꯑꯔꯣꯏ ꯍꯥꯏꯗꯤ, ꯑꯗꯨꯗꯤ ꯀꯔꯤ ꯍꯥꯏꯁꯤꯔꯥ, ꯃꯤꯁꯂꯤꯗꯤꯡ ꯑꯣꯏꯕꯅꯤ, ꯕ꯭ꯔꯦꯟꯋꯥꯁ ꯇꯧꯕꯅꯤ꯫ ꯑꯗꯨꯝ ꯇꯧꯕꯤꯒꯅꯨ꯫ ꯑꯗꯨꯅ ꯑꯩꯅ ꯍꯥꯏꯕꯁꯦ, ꯃꯅꯤꯄꯨꯔ ꯀꯟꯁꯦ ꯍꯥꯏꯔꯗꯤ ꯃꯇꯝ ꯈꯔ ꯍꯧꯖꯤꯛ PR ꯊꯝꯕꯗꯨꯅ ꯕꯦꯁ ꯑꯣꯏꯒꯅꯤ꯫ ꯍꯧꯖꯤꯛ ꯑꯣꯄꯣꯖꯤꯁꯟꯁꯨ ꯌꯥꯝꯕ ꯅꯠꯇꯦ, ꯑꯣꯄꯣꯖꯤꯁꯟꯅꯁꯨ ꯑꯃ ꯂꯥꯡꯗꯅ ꯈꯣꯠꯇꯅ ꯇꯧꯋꯦ, ꯑꯗꯨ ꯂꯥꯁꯇꯤꯡ ꯑꯗꯨꯝ ꯑꯣꯏꯔꯣꯏ, ꯑꯣꯏꯕ ꯉꯝꯗꯦ꯫ ꯁꯣꯝꯗ ꯀꯩꯅꯣ ꯇꯧ, ꯀꯤꯅ ꯈꯣꯠꯅꯕ ꯂꯩ, ꯁꯤꯁꯨ ꯑꯗꯨꯝ ꯑꯣꯏꯔꯣꯏ꯫ ꯕꯦꯁꯇꯤꯀꯣ, PR ꯂꯥꯛꯔꯒ ꯅꯧꯅ ꯑꯩꯈꯣꯏꯒꯤ ꯔꯣꯗ ꯃꯦꯞ ꯑꯃ ꯇꯧꯕ, ꯑꯗꯨꯅ ꯗ ꯕꯦꯁ ꯁꯣꯂꯨꯁꯟ ꯑꯣꯏꯒꯅꯤ ꯍꯥꯏꯕꯁꯦ ꯑꯩ ꯁꯤꯗ ꯊꯝ꯫ ꯑꯁꯥꯀ ꯁꯥꯔꯗ ꯂꯥꯛꯆꯒꯦ꯫ ꯑꯃꯤꯗ ꯂꯥꯛꯆꯅꯤꯡꯕꯁꯦ, ꯑꯃ ꯄꯔꯁꯅꯥꯂꯤꯇꯤ ꯑꯣꯏꯅ, ꯀꯦꯔꯦꯛꯇꯔ ꯑꯣꯏꯅ ꯅꯩꯅꯕꯒꯤ ꯑꯦꯔꯤꯌꯥꯁꯤꯃ ꯄꯕ꯭ꯂꯤꯛꯅ ꯌꯥꯝ ꯄꯥꯝꯃꯦ, ꯑꯦꯟ ꯗꯤꯄꯔ ꯂꯥꯏꯟꯗ ꯍꯧꯖꯤꯛ ꯂꯩꯔꯤꯕ ꯃꯔꯨꯑꯣꯏꯕ ꯀꯣꯏꯁꯟꯁꯤ, ꯄꯥꯎꯂꯅꯟ ꯍꯥꯎꯀꯤꯞ, BJPꯒꯤ ꯃꯔꯨꯑꯣꯏꯕ MLA ꯍꯥꯏꯕ ꯇꯥꯔꯦ, ꯑꯦ ꯚꯦꯔꯤ ꯑꯥꯎꯠꯁ꯭ꯄꯣꯀꯟ, ꯑꯗꯨꯒ ꯐꯤꯒꯔ, ꯂꯤꯗꯤꯡ ꯐꯤꯒꯔ ꯍꯥꯏꯕ ꯇꯥꯔꯦ, ꯀꯨꯀꯤ ꯖꯣ ꯀꯝꯃ꯭ꯌꯨꯅꯤꯇꯤꯒꯤ ꯁꯥꯏꯠꯇꯒꯤ ꯍꯥꯏꯔꯤꯕ ꯃꯤꯁꯛꯁꯤꯅ ꯊꯥꯒꯠꯂꯛꯄ ꯄꯣꯁꯁꯤꯗ ꯍꯥꯏꯔꯤꯕꯁꯤ, ꯀꯨꯀꯤ ꯖꯣ ꯀꯝꯃ꯭ꯌꯨꯅꯤꯇꯤꯒꯤ ꯑꯣꯏꯅ ꯍꯥꯟꯅꯗꯒꯤ ꯇꯥꯟꯗꯨꯅ ꯂꯥꯛꯄ ꯗꯤꯃꯥꯟ, ꯌꯨꯅꯤꯌꯟ ꯇꯦꯔꯤꯇꯣꯔꯤ ꯋꯤꯠ ꯂꯦꯖꯤꯁꯂꯦꯆꯔ ꯍꯥꯏꯕꯁꯤ ꯃꯈꯣꯏꯒꯤ ꯗꯤꯃꯥꯟ ꯑꯣꯏꯔꯒ ꯑꯗꯨꯃꯛ ꯂꯩꯒꯅꯤ꯫ ꯆꯤꯐ ꯃꯤꯅꯤꯁꯇꯔꯅ ꯔꯤꯖꯥꯏꯟ ꯇꯧꯕꯁꯤꯗꯤ it is just a precondition to talk ꯍꯥꯏꯗꯅ ꯊꯝꯃꯛꯏ꯫ ꯑꯗꯨꯅ ꯆꯤꯐ ꯃꯤꯅꯤꯁꯇꯔ ꯑꯦꯟ ꯕꯤꯔꯦꯟꯅ ꯔꯤꯖꯥꯏꯟ ꯇꯧꯕ, ꯃꯥꯒꯤ ꯃꯐꯝꯗꯒꯤ ꯃꯥꯕꯨ ꯁꯦꯟꯇ꯭ꯔꯦꯜ ꯂꯤꯗꯔꯁꯤꯡꯅ ꯂꯧꯊꯣꯛꯑꯒ ꯊꯝꯕ ꯍꯥꯏꯕꯁꯤꯅ ꯀꯨꯀꯤꯒꯤ ꯄꯤꯄꯜꯁꯤꯡ ꯑꯦꯄꯤꯁ ꯇꯧꯒꯅꯤ ꯍꯥꯏꯗꯅ ꯃꯌꯥꯝꯅ ꯄꯥꯅꯔꯛꯄ, ꯃꯗꯨꯒꯤ ꯀꯥꯜꯀꯨꯂꯦꯁꯟꯗꯨ ꯑꯃꯗꯤ ꯀꯨꯀꯤꯒꯤ ꯁꯤꯚꯤꯜ ꯁꯣꯁꯥꯏꯇꯤ, ITLF ꯌꯥꯎꯅ ꯃꯈꯣꯏꯒꯤ demand separate administration in the form of Union Territory with Legislatureꯁꯦ ꯍꯟꯗꯣꯛꯄ ꯂꯩꯇꯦ, ꯃꯁꯤꯅ ꯃꯈꯣꯏꯒꯤ ꯑꯦꯁꯄꯤꯔꯦꯁꯟꯅꯤ ꯍꯥꯏꯗꯅ ꯐꯣꯡꯗꯣꯔꯛꯄ ꯋꯥꯐꯝꯁꯦ, ꯁꯤꯗꯒꯤ ꯑꯩꯈꯣꯏꯅ ꯀꯃꯥꯏꯅ ꯔꯤꯐ꯭ꯂꯦꯛ ꯇꯧꯕ ꯌꯥꯏ, ꯀꯃꯥꯏꯅ ꯌꯦꯡꯕ ꯌꯥꯏ ꯑꯃꯒꯤ ꯃꯤꯠꯌꯦꯡꯗ? ꯃꯤꯔꯥꯖ, ꯍꯧꯖꯤꯛꯁꯦ ꯑꯩꯈꯣꯏꯅ ꯑꯗꯨꯝ ꯅꯩꯅꯒꯗꯕꯁꯦ ꯌꯥꯝꯅ ꯂꯨꯕ, ꯑꯗꯨꯒ ꯑꯅꯤ ꯊꯣꯛꯅ ꯅꯩꯅꯒꯗꯕ ꯄꯣꯏꯟ ꯑꯃ ꯂꯩ꯫ ꯍꯥꯏꯕꯗꯤ ꯃꯅꯤꯄꯨꯔꯒꯤ ꯁꯤꯆꯨꯋꯦꯁꯟꯁꯦ ꯆꯨꯝꯅ ꯄꯣꯂꯤꯇꯤꯀꯦꯜ ꯄꯥꯔꯇꯤꯒꯤ ꯀ꯭ꯔꯥꯏꯁꯤꯁ ꯑꯃ, within the party or within the government ꯀꯣ, ꯑꯣꯏꯔꯗꯤ ꯑꯗꯨꯅ ꯑꯃ ꯑꯣꯏꯕ꯫ ꯑꯗꯨꯕꯨ ꯍꯧꯖꯤꯛ ꯃꯅꯤꯄꯨꯔꯁꯤꯗ ꯁꯤꯆꯨꯋꯦꯁꯟꯁꯦ ꯌꯥꯝꯅ ꯃꯌꯥꯝꯅ ꯈꯪꯂꯤꯁꯤꯅꯦ꯫ ꯁꯤꯒꯤ ꯃꯔꯛꯁꯤꯗ ꯑꯗꯣ ꯄꯣꯂꯤꯇꯤꯀꯦꯜ ꯄꯥꯔꯇꯤꯒꯤ ꯀ꯭ꯔꯥꯏꯁꯤꯁꯁꯤꯗꯤ ꯑꯗꯨꯝ ꯅꯣꯔꯃꯦꯜꯂꯤ ꯂꯩꯌꯦꯕ, ꯃꯃꯥꯡꯗꯁꯨ ꯑꯗꯨꯝ ꯊꯣꯛꯄꯁꯨ ꯂꯩꯒꯅꯤ꯫ ꯑꯗꯨꯕꯨ ꯍꯧꯖꯤꯛ ꯍꯧꯖꯤꯛꯀꯤ ꯊꯣꯛꯂꯤꯕꯁꯤꯗ ꯍꯧꯖꯤꯛ ꯑꯩꯈꯣꯏꯅ ꯍꯥꯏꯒꯗꯕꯁꯦ ꯈꯔ ꯁꯤꯆꯨꯋꯦꯁꯟꯁꯤꯅꯀꯣ, ꯈꯔ ꯂꯨꯕ꯫ ꯆꯨꯝꯅ ꯑꯩꯈꯣꯏꯒꯤ ꯍꯧꯖꯤꯛ ꯀꯟꯐ꯭ꯂꯤꯛ ꯂꯩꯔꯝꯗꯗꯅ ꯃꯅꯤꯄꯨꯔꯒꯤ ꯍꯧꯖꯤꯛꯇ ꯅꯣꯔꯃꯦꯜꯁꯤꯗ ꯂꯩꯔꯒ ꯆꯨꯝꯅ ꯄꯣꯂꯤꯇꯤꯀꯦꯜ ꯀ꯭ꯔꯥꯏꯁꯤꯁ ꯊꯣꯛꯄ ꯑꯣꯏꯔꯗꯤ ꯑꯩꯈꯣꯏꯅ ꯌꯥꯝꯅ ꯁ꯭ꯇ꯭ꯔꯦꯠꯂꯤ ꯑꯗꯨꯝ ꯍꯥꯏꯕ ꯉꯝꯃꯦꯕꯀꯣ꯫ ꯑꯗꯨꯕꯨ ꯍꯥꯏꯕ ꯌꯥꯗꯕ ꯑꯃꯈꯛ ꯂꯩꯕ, ꯑꯗꯨꯕꯨ ꯑꯗꯨꯁꯨ ꯑꯦꯋꯦꯔ ꯇꯧꯁꯤ꯫ ꯑꯗꯣ ꯉꯁꯥꯏ ꯑꯩ ꯄꯣꯏꯟꯗꯨ ꯂꯥꯛꯆꯒꯦ꯫ ꯄꯣꯂꯦꯂꯥ ꯍꯣꯀꯤꯞꯀꯨꯝꯕꯁꯦ ꯑꯩꯈꯣꯏ ꯑꯁꯤꯒꯨꯝꯕ ꯄꯣꯂꯤꯇꯤꯁꯤꯌꯟꯁꯦ ꯍꯧꯖꯤꯛ ꯃꯅꯤꯄꯨꯔꯗ ꯃꯩꯇꯩꯗ ꯑꯃ ꯑꯅꯤ ꯗꯔꯀꯥꯔ ꯂꯩ, ꯅꯥꯒꯥꯗꯁꯨ ꯗꯔꯀꯥꯔ ꯂꯩ꯫ ꯇꯁꯦꯡꯅ ꯍꯥꯏꯕꯗ ꯃꯥ ꯁ꯭ꯇ꯭ꯔꯦꯠ ꯐꯣꯔ MLA ꯑꯃꯅꯦ, ꯕꯠ ꯕꯤꯌꯣꯟ ꯀꯣ, ꯃꯥꯅ ꯑꯗꯨꯝ ꯉꯥꯡꯉꯦ, ꯇꯧꯋꯦ, ꯆꯦꯂꯦꯟꯖ ꯑꯗꯨꯝ ꯇꯧꯋꯦꯕ꯫ ꯍꯧꯖꯤꯛ ꯊꯥꯒꯠꯂꯤꯕꯁꯤꯁꯨ ꯌꯦꯡꯉꯣꯀꯣ꯫ ꯑꯗꯨꯅ ꯑꯗꯨꯒ ꯃꯃꯥꯡꯗ ꯃꯥꯅ ꯇꯧꯕ ꯃꯌꯥꯝꯗꯣ, ꯑꯗꯣ ꯑꯩꯈꯣꯏꯗ ꯗꯔꯀꯥꯔ ꯂꯩ ꯍꯥꯏꯅ ꯑꯩ ꯑꯗꯨꯝ ꯑꯗꯨꯃꯥꯏꯅ ꯍꯥꯏꯅꯤꯡꯉꯤ꯫ ꯑꯗꯨꯒ ꯍꯧꯖꯤꯛꯀꯤ ꯂꯥꯛꯆꯕꯗ ꯍꯧꯖꯤꯛꯀꯤ ꯄ꯭ꯔꯣꯕ꯭ꯂꯦꯝꯁꯦ ꯑꯩꯈꯣꯏꯒꯤ ꯆꯤꯐ ꯃꯤꯅꯤꯁꯇꯔ ꯑꯅꯧꯕ ꯁꯤꯟꯕ ꯀꯣ, ꯀꯅꯥꯅ ꯑꯣꯏꯒꯗꯒꯦ, ꯑꯣꯔ ꯄ꯭ꯔꯦꯁꯤꯗꯦꯟ ꯔꯨꯜ ꯍꯥꯏꯔꯤꯑꯕ ꯅꯪꯒꯤ ꯀꯩꯅꯣꯁꯤꯗ꯫ ꯑꯩꯗꯤ ꯂꯩꯔꯤꯕ ꯁꯤꯆꯨꯋꯦꯁꯟ ꯑꯗꯨꯒ ꯑꯩꯈꯣꯏꯒꯤ ꯄꯣꯂꯤꯇꯤꯁꯤꯌꯟꯁꯤꯡꯅ ꯂꯧꯔꯤꯕ ꯁ꯭ꯇꯦꯞ ꯄꯨꯝꯅꯃꯛꯁꯤ ꯌꯦꯡꯂꯒꯗꯤ ꯆꯤꯐ ꯃꯤꯅꯤꯁꯇꯔ ꯑꯁꯤꯁꯨ ꯑꯗꯨꯝ ꯊꯝꯂꯝꯂꯒ ꯃꯇꯝ ꯈꯔ PR ꯊꯝꯕꯁꯤꯅ ꯑꯩꯈꯣꯏ ꯇꯣꯞ ꯄ꯭ꯔꯥꯏꯌꯣꯔꯤꯇꯤ ꯑꯣꯏ꯫ ꯃꯅꯤꯄꯨꯔꯒꯤꯗꯤ ꯌꯥꯝꯅ ꯈ꯭ꯋꯥꯏꯗꯒꯤ ꯐꯖꯕ ꯑꯗꯨꯒꯨꯝꯕ ꯁꯣꯂꯨꯁꯟ ꯑꯃ, ꯑꯣꯞꯁꯟ ꯑꯃ ꯑꯣꯏꯒꯅꯤꯅ ꯑꯩꯗꯤ ꯍꯥꯏꯅꯤꯡꯉꯦꯕꯀꯣ꯫ ꯃꯁꯤ ꯄ꯭ꯔꯖꯥꯅ PR ꯍꯥꯏꯔꯒ ꯍꯦꯛꯇ ꯀꯤꯕꯁꯦ, ꯈꯪꯕꯁꯦ ꯀꯔꯤꯅꯣ ꯑꯩꯅ ꯍꯪꯖꯅꯤꯡꯕꯗꯤ꯫ ꯑꯗꯨꯗꯤ ꯁꯤꯗꯤ ꯃꯃꯥꯡꯁꯨ PR ꯃꯌꯥꯝ ꯊꯝꯃꯦꯅꯀꯣ꯫ ꯑꯗꯨꯒ 3 ꯃꯟꯁꯀꯤ ꯑꯣꯔ 6 ꯃꯟꯁꯀꯤ ꯋꯥꯔꯤꯅꯦꯀꯣ꯫ ꯑꯗꯨ PR ꯍꯥꯏꯔꯒ ꯍꯦꯛꯇ ꯄ꯭ꯔꯖꯥ ꯃꯌꯥꯝꯅ ꯑꯗꯨꯝ ꯏꯈꯪ ꯈꯪꯂꯒ PR ꯂꯥꯛꯈ꯭ꯔꯗꯤ ꯀꯔꯤꯅꯣ ꯑꯃ ꯃꯩꯇꯩ ꯃꯌꯥꯝꯁꯦ ꯂꯣꯏꯅ ꯁꯤꯈ꯭ꯔꯅꯤ, ꯍꯥꯠꯈ꯭ꯔꯅꯤ ꯍꯥꯏꯕ ꯃꯑꯣꯡꯗ꯫ ꯀꯔꯤꯅꯣ, PR is also a constitution, Article 356ꯅꯦꯕ ꯀꯣ꯫ ꯍꯧꯖꯤꯛ ꯒꯣꯔꯃꯦꯟ ꯆꯂꯥꯏꯔꯤꯁꯤꯁꯨ ꯑꯥꯔꯇꯤꯀꯜꯅꯦꯕ꯫ So PR is also under Constitution of India. But why should we scare? ꯑꯗꯨ ꯀꯔꯤꯒꯤꯗꯃꯛ PR ꯄꯥꯝꯗꯕ ꯍꯥꯏꯕꯗꯤ, ꯑꯗꯨꯅ ꯍꯧꯖꯤꯛ ꯇꯧꯅꯕ ꯋꯥꯅꯤ, ꯂꯥꯁꯇꯤꯡ ꯑꯣꯏꯔꯣꯏ꯫ ꯍꯧꯖꯤꯛꯁꯦ ꯑꯦꯅꯤ ꯃꯤꯁꯇꯔ YZꯅ CM ꯑꯣꯏꯔꯁꯨ ꯀꯣ, ꯍꯧꯖꯤꯛ ꯊꯣꯛꯈꯤꯕ CMꯁꯤꯅ ꯊꯣꯛꯂꯒ ꯃꯥꯒꯤ ꯄꯥꯔꯇꯤꯁꯤꯅ ꯇꯨꯃꯤꯟꯅ ꯑꯃꯨꯛ ꯂꯩꯔꯣꯏꯕ ꯁꯨꯝ꯫ ꯑꯗꯨꯅ ꯃꯁꯦ ꯂꯥꯁꯇꯤꯡ ꯑꯣꯏꯔꯣꯏ꯫ ꯑꯗꯨꯅ ꯃꯗꯨꯒꯤ ꯄꯣꯂꯤꯇꯤꯀꯦꯜ ꯒꯦꯝ ꯑꯃ ꯁꯥꯟꯅꯔꯤꯉꯩꯗ ꯁꯣꯝꯗ ꯑꯩꯈꯣꯏꯒꯤ ꯀ꯭ꯔꯥꯏꯁꯤꯁꯁꯦ ꯃꯗꯨꯗ ꯐꯣꯀꯁ ꯇꯧꯕ ꯉꯝꯃꯣꯏ, ꯁꯤꯆꯨꯋꯦꯁꯟꯁꯦ ꯀꯟꯇ꯭ꯔꯣꯜ ꯇꯧꯕ ꯉꯝꯃꯣꯏꯕ꯫ ꯄꯣꯂꯤꯇꯤꯀꯦꯜ ꯀ꯭ꯔꯥꯏꯁꯤꯁꯇꯤ ꯋꯥꯟꯁ ꯂꯩꯈ꯭ꯔꯗꯤ ꯍꯧꯖꯤꯛ PR ꯂꯥꯛꯔꯒ ꯏꯂꯦꯛꯁꯟ ꯂꯥꯛꯈ꯭ꯔꯗꯤ ꯐꯔꯦ꯫ ꯑꯗꯨ ꯂꯥꯛꯇ꯭ꯔꯗꯤ 2027ꯗ ꯏꯂꯦꯛꯁꯟ ꯑꯃꯨꯛ ꯇꯧꯒꯅꯤꯀꯣ꯫ 26 ꯐꯥꯎꯕꯁꯤꯗꯤ ꯍꯧꯖꯤꯛꯀꯤ ꯀ꯭ꯔꯥꯏꯁꯤꯁꯁꯤꯅ ꯒꯣꯔꯃꯦꯟ ꯄꯨꯔꯁꯨ ꯍꯥꯟꯅ ꯃꯃꯥꯡꯗ ꯂꯩꯕ ꯀꯨꯝꯅ ꯂꯩꯔꯛꯀꯅꯦꯕ꯫ ꯑꯗꯨꯅ 2017ꯗꯒꯤ ꯑꯩꯈꯣꯏꯒꯤ 22 ꯐꯥꯎꯁꯦ ꯀꯩꯅꯣ ꯇꯧꯕ ꯀꯥꯟꯗ ꯂꯩꯔꯁꯨ ꯃꯗꯨꯒꯤ ꯄ꯭ꯔꯣꯕ꯭ꯂꯦꯝꯗꯨ ꯇꯣꯉꯥꯜꯂꯦ꯫ ꯑꯗꯣ 22ꯒꯤ ꯑꯅꯧꯕ ꯒꯣꯔꯃꯦꯟ ꯂꯥꯛꯔꯒ ꯂꯥꯛꯈꯤꯕꯒꯤ ꯀ꯭ꯔꯥꯏꯁꯤꯁꯁꯦ, ꯑꯗꯨꯒ ꯍꯧꯖꯤꯛꯀꯤ ꯂꯥꯟꯒꯤ ꯃꯅꯨꯡꯗ ꯃꯈꯣꯏꯒꯤ ꯋꯥꯔ ꯇꯧꯅꯕꯁꯤ ꯌꯥꯝꯗꯤ ꯈꯦꯠꯅꯩꯌꯦꯕꯀꯣ꯫ ꯑꯗꯨꯅ ꯃꯁꯤ ꯈꯦꯠꯅꯩ꯫ ꯑꯗꯨꯅ ꯉꯁꯥꯏꯒꯤ 2017ꯗ ꯑꯩꯈꯣꯏꯅ ꯌꯦꯡꯁꯦ, ꯌꯥꯝꯅ ꯃꯌꯥꯝꯅ ꯑꯦꯛꯁꯄꯦꯛ ꯇꯧꯔꯝꯕꯁꯦ, ꯑꯩꯗꯤ ꯇꯣꯄꯤꯛꯇ ꯆꯠꯄꯅꯦꯀꯣ, ꯀꯅꯥꯒꯤ ꯐꯦꯚꯔ ꯅꯠꯇꯦ꯫ ꯑꯩꯈꯣꯏ ꯑꯣꯖꯥ ꯕꯤꯔꯦꯟꯁꯤꯅ ꯍꯧꯖꯤꯛ ꯀꯩꯅꯣ ꯑꯣꯏꯕꯁꯤꯅ ꯀꯪꯒ꯭ꯔꯦꯁꯇꯒꯤ ꯊꯣꯛꯂꯒ ꯆꯪꯉꯦ꯫ ꯑꯗꯣ ꯃꯥꯕꯨ ꯀꯩꯅꯣ ꯄꯤꯕꯒꯤ ꯈꯟꯈꯤꯕꯅꯤ꯫ ꯑꯗꯨꯕꯨ ꯑꯗꯨꯒꯤ ꯃꯇꯝꯗꯗꯤ ꯌꯥꯝꯅ BJPꯒꯤ ꯄꯥꯔꯇꯤꯒꯤ ꯑꯣꯏꯅꯗꯤ ꯏꯟꯇꯤꯒ꯭ꯔꯤꯇꯤ ꯂꯩꯅ ꯉꯥꯛꯂꯒ ꯂꯩꯔꯒ ꯁꯤꯅꯤꯌꯔ ꯃꯣꯁ ꯍꯥꯏꯒꯗ꯭ꯔꯥ ꯀꯣ, MLA ꯑꯣꯏꯅ ꯂꯩꯔꯝꯕꯗꯨꯗꯤ ꯃꯇꯝ ꯑꯗꯨꯗ TH ꯕꯤꯁ꯭ꯋꯖꯤꯠꯁꯤꯅꯦꯕ ꯀꯣ꯫ ꯕꯤꯁ꯭ꯋꯖꯤꯠꯁꯤꯅꯦꯕ꯫ ꯑꯗꯨꯅ ꯃꯌꯥꯝꯅ ꯕꯤꯁ꯭ꯋꯖꯤꯠꯅ ꯑꯣꯏꯕ ꯌꯥꯏ ꯍꯥꯏꯅ ꯑꯦꯛꯁꯄꯦꯛꯁꯦ ꯂꯩꯔꯝꯃꯦꯕ꯫ ꯑꯗꯨꯕꯨ ꯁꯔꯇꯦꯟꯂꯤ ꯆꯦꯟꯖꯦꯁ ꯑꯃ ꯂꯩꯈ꯭ꯔꯦꯕꯀꯣ꯫ ꯑꯗꯨꯗꯒꯤ ꯑꯁꯣꯝꯗ ꯑꯣꯏꯔꯛꯈ꯭ꯔꯦ꯫ ꯑꯃꯨꯛ ꯑꯣꯏꯔꯒ ꯑꯗꯨꯒꯤ ꯀꯩꯅꯣ ꯈꯔ ꯂꯩꯅꯔꯦ, ꯉꯁꯥꯏ ꯑꯩꯈꯣꯏ ꯇꯥꯃꯣꯅ ꯍꯥꯏꯕꯗꯣ꯫ ꯑꯗꯨ ꯂꯩꯅꯔꯒ 22ꯁꯤꯗ ꯑꯅꯧꯕ ꯑꯃ ꯁꯦꯀꯦꯟ ꯇꯔꯝ ꯂꯥꯛꯈ꯭ꯔꯦ꯫ ꯁꯦꯀꯦꯟ ꯇꯔꯝꯗꯁꯨ ꯃꯌꯥꯝꯅ ꯑꯦꯛꯁꯄꯦꯛ ꯑꯃꯨꯛ ꯇꯧꯔꯝꯕꯁꯦ, ꯑꯩꯈꯣꯏꯒꯤ ꯑꯣꯖꯥ ꯕꯤꯔꯦꯟ ꯅꯠꯇ꯭ꯔꯒ ꯕꯤꯁ꯭ꯋꯖꯤꯠ ꯃꯕꯥꯅꯤꯁꯤ ꯔꯦꯁꯅꯦꯕ꯫ ꯑꯇꯣꯞꯄ ꯄꯤꯛꯆꯔ ꯂꯥꯛꯇꯦꯕ꯫ 17ꯗ ꯍꯧꯖꯤꯛ ꯁꯥꯙꯨꯔꯥꯝ, ꯍꯧꯖꯤꯛꯀꯤ ꯐꯥꯏꯅꯥꯟꯁ ꯁꯦꯀ꯭ꯔꯦꯇꯔꯤ, ꯐꯥꯏꯅꯥꯟꯁ ꯃꯤꯅꯤꯁꯇꯔꯗꯣ, ꯃꯥꯅ ꯂꯥꯛꯔꯒ ꯁꯤꯗ ꯗꯤꯁꯥꯏꯠ ꯇꯧꯋꯦ ꯄꯥꯔꯇꯤꯒꯤ ꯑꯣꯐꯤꯁꯇꯀꯣ꯫ ꯑꯗ ꯍꯥꯏꯅ ꯃꯥꯅ ꯆꯨꯁ, ꯑꯗꯨ ꯀꯅꯥꯅ ꯑꯣꯏꯗꯔꯥ ꯍꯥꯏꯕꯁꯦ, ꯑꯗꯨꯒꯤ ꯔꯦꯁꯇꯗꯤ, CMꯒꯤ ꯔꯦꯁ, CMꯒꯤ ꯄꯣꯁꯇ ꯔꯦꯁ ꯇꯧꯔꯝꯕꯗꯨꯗꯤ ꯑꯣꯖꯥ ꯕꯤꯁ꯭ꯋꯖꯤꯠꯀ ꯍꯧꯖꯤꯛꯀꯤ ꯑꯣꯖꯥ ꯕꯤꯔꯦꯟꯅꯤ ꯍꯥꯏꯕ꯫ ꯑꯗꯨꯕꯨ ꯈꯪꯈꯪ ꯈꯪꯍꯧꯗꯅ ꯑꯣꯖꯥ ꯕꯤꯔꯦꯟꯗ ꯑꯃꯨꯛ ꯇꯥꯈ꯭ꯔꯦꯕꯀꯣ꯫ ꯑꯗꯨꯒꯤ ꯃꯥꯏꯊꯣꯡ ꯃꯇꯧ ꯑꯩꯈꯣꯏꯅ ꯕꯤꯁ꯭ꯋꯖꯤꯠꯀꯤꯗ ꯑꯗꯨꯝ ꯎꯑꯦꯕ꯫ ꯑꯗꯨꯗꯤ ꯄꯨꯈ꯭ꯔꯦ꯫ ꯑꯗꯨꯗꯒꯤꯗꯤ ꯃꯊꯪ ꯃꯊꯪ ꯍꯧꯖꯤꯛꯀꯤ ꯀ꯭ꯔꯥꯏꯁꯤꯁ ꯁꯤ ꯂꯥꯛꯔꯒ ꯁꯨꯃꯥꯏꯅ ꯂꯥꯛꯈ꯭ꯔꯦ꯫ ꯑꯩꯅ ꯂꯥꯛꯆꯅꯤꯡꯕꯗꯤ ꯑꯗꯨꯃꯥꯏꯅ ꯌꯦꯡꯕ ꯀꯥꯟꯗꯗꯤ ꯄꯣꯠꯇꯨ ꯑꯗꯨꯃꯥꯏꯅ ꯂꯩ꯫ ꯑꯗꯨꯕꯨ ꯉꯁꯥꯏ ꯌꯥꯝꯅ ꯂꯣꯡꯒꯦꯁ MLA ꯍꯥꯏꯔꯗꯤ ꯑꯣꯖꯥ ꯒꯣꯕꯤꯟꯗꯥꯁ ꯂꯩꯔꯦ꯫ ꯑꯗꯨꯒ ꯍꯧꯖꯤꯛꯀꯤ ꯀ꯭ꯔꯥꯏꯁꯤꯁꯇ ꯃꯣꯁ ꯅꯝꯕꯔ ꯐ꯭ꯔꯟꯠ ꯂꯥꯏꯟꯗ ꯆꯠꯂꯒ ꯑꯣꯄꯟꯂꯤ ꯇꯧꯕ ꯍꯥꯏꯗꯤ ꯑꯩꯈꯣꯏꯒꯤ ꯑꯣꯖꯥ ꯔꯥꯙꯦꯁ꯭ꯌꯥꯝ ꯍꯩꯔꯣꯛꯀꯤꯁꯦ, ꯑꯁꯤꯁꯨ ꯑꯃ ꯑꯣꯏꯔꯦ꯫ ꯑꯗꯨꯒ ꯁꯣꯝꯗ ꯑꯣꯖꯥ ꯈꯦꯝꯆꯥꯟꯒꯤꯁꯤꯁꯨ ꯉꯁꯥꯏ ꯍꯥꯏꯕꯒꯨꯝꯅ ꯑꯗꯨꯝ ꯁ꯭ꯄꯤꯀꯔ ꯑꯣꯏꯔꯝꯕꯅꯤꯅ ꯃꯥꯒꯤꯁꯨ ꯔꯦꯁ ꯑꯗꯨꯝ ꯇꯧꯗꯕ ꯅꯠꯇꯦ꯫ ꯑꯗꯨꯒ ꯍꯟꯗꯛ ꯔꯤꯁꯦꯟꯠꯂꯤ ꯄ꯭ꯔꯦꯖꯦꯟꯠ ꯁ꯭ꯄꯤꯀꯔꯁꯤꯅ ꯔꯣꯜ ꯂꯧꯔꯤꯕꯁꯤꯁꯨ ꯀꯣ ꯌꯥꯝꯅ ꯆꯥꯎꯋꯦ꯫ ꯑꯗꯨꯕꯨ ꯍꯧꯖꯤꯛ ꯑꯩꯅ ꯂꯥꯛꯆꯅꯤꯡꯕꯗꯤ, ꯗ ꯄ꯭ꯔꯣꯕ꯭ꯂꯦꯝ ꯏꯁ ꯑꯩꯈꯣꯏꯒꯤ ꯃꯅꯤꯄꯨꯔꯒꯤ ꯍꯧꯖꯤꯛ ꯂꯩꯔꯤꯕ ꯄꯣꯂꯤꯇꯤꯀꯦꯜ ꯄꯥꯔꯇꯤ ꯂꯩꯔꯤꯕ ꯁꯤꯒꯤ ꯖꯍꯥꯖꯇ ꯇꯣꯡꯂꯤꯕ ꯃꯌꯥꯝꯁꯦ, ꯃꯁꯤꯒꯤ ꯀꯟꯇ꯭ꯔꯣꯜꯁꯦ, ꯁꯤꯒꯤ ꯗ꯭ꯔꯥꯏꯚꯔꯁꯦ, ꯖꯍꯥꯖꯀꯤ ꯗ꯭ꯔꯥꯏꯚꯔꯁꯦ ꯁꯤ ꯃꯅꯤꯄꯨꯔꯅ ꯑꯣꯏꯗꯦꯅꯦ꯫ ꯃꯤꯔꯥꯖ ꯀꯣ, ꯃꯁꯤ ꯁꯦꯟꯇꯔ, ꯑꯥꯗ ꯁꯦꯟꯇꯔꯗ ꯂꯩꯕ ꯃꯤꯅ ꯑꯣꯏꯈꯤꯕꯅꯤꯅ, ꯔꯤꯃꯣꯠꯇꯣ ꯑꯥꯗ ꯄꯥꯏꯈ꯭ꯔꯕꯅꯤꯅ, ꯑꯩꯈꯣꯏꯅ ꯍꯧꯖꯤꯛ ꯁꯤꯗ ꯃꯗꯨ ꯃꯗꯥ ꯍꯥꯏꯔꯁꯨ ꯌꯥꯝꯅ ꯃꯗꯨ ꯑꯣꯏꯒꯗꯕ ꯑꯣꯄꯣꯖꯤꯠ ꯑꯃꯨꯛ ꯂꯥꯛꯀꯅꯤ꯫ ꯍꯧꯖꯤꯛꯁꯨ ꯑꯣꯄꯣꯖꯤꯠꯇ ꯂꯥꯛꯀꯅꯤ꯫ ꯍꯧꯖꯤꯛ ꯁꯃꯤꯠ ꯄꯇ꯭ꯔ ꯂꯥꯛꯔꯒ ꯉꯔꯥꯡ ꯂꯥꯛꯃꯤꯟꯅꯔꯦ, ꯑꯗꯨ ꯇꯧꯔꯦ, ꯉꯁꯤ ꯏꯝꯐꯥꯜ ꯍꯣꯇꯦꯜꯗ ꯂꯩꯔꯒ ꯑꯃ ꯑꯃ ꯀꯥꯎꯈꯠꯂꯦꯕꯀꯣ꯫ ꯁꯨꯃꯥꯏꯅ ꯇꯧꯔ ꯂꯩꯔꯦꯕ꯫ ꯑꯗꯨꯅ ꯍꯧꯖꯤꯛꯀꯤ ꯖꯍꯥꯖ ꯇꯣꯡꯂꯤꯕ ꯃꯤ 32ꯔꯥ ꯀꯣ, ꯃꯤ 40ꯔꯥ, ꯃꯤ 50ꯁꯦ, ꯃꯁꯤꯒꯤ ꯔꯤꯃꯣꯠ ꯀꯟꯇ꯭ꯔꯣꯜꯁꯦ ꯗꯦꯜꯂꯤꯅ ꯄꯥꯏ꯫ ꯑꯗꯨꯒ ꯁꯤꯒꯤ ꯗ꯭ꯔꯥꯏꯚꯔꯁꯦ ꯗꯦꯜꯂꯤꯅ ꯊꯥꯔꯛꯄꯅꯦꯕ꯫ ꯗ꯭ꯔꯥꯏꯚꯔ ꯑꯣꯏꯔ ꯆꯠꯄꯅꯤꯅ, ꯍꯣꯔꯦꯟ ꯃꯁꯤ ꯑꯗꯨꯝ ꯂꯦꯐ ꯂꯣꯝꯗ, ꯔꯥꯏꯠ ꯂꯣꯝꯗ ꯊꯧꯔꯒ ꯆꯨꯝꯅ ꯊꯧꯈꯤꯒꯗ꯭ꯔꯥ, ꯂꯦꯐꯇ ꯇꯧꯔꯒ ꯁꯣꯝꯗ ꯑꯦꯛꯁꯤꯗꯦꯟ ꯇꯥꯒꯗ꯭ꯔꯥ ꯍꯥꯏꯕꯗꯨꯗꯤ ꯈꯪꯗ꯭ꯔꯦꯕ, ꯗ꯭ꯔꯥꯏꯚꯔꯗꯣ ꯑꯩꯈꯣꯏꯅ ꯑꯣꯏꯗ꯭ꯔꯕꯅꯤꯅ꯫ ꯑꯗꯨꯒ ꯔꯤꯃꯣꯠꯁꯦ ꯍꯣꯔꯦꯟ ꯄꯨꯡ 12ꯗ ꯃꯦꯠꯀꯦ ꯍꯥꯏꯕ꯭ꯔꯥ, ꯍꯌꯦꯡ ꯄꯨꯡ 6ꯗ ꯃꯦꯠꯀꯦ ꯍꯥꯏꯕ꯭ꯔꯥ, ꯑꯗ ꯔꯤꯃꯣꯠꯁꯦ ꯃꯦꯠꯀꯗꯕ ꯑꯃ ꯂꯩꯔꯤꯑꯕ꯫ ꯑꯗꯣ ꯃꯅꯤꯄꯨꯔꯒꯤ ꯄꯣꯂꯤꯇꯤꯛꯁꯁꯦ ꯑꯦꯅꯥꯂꯥꯏꯁꯤꯁ ꯇꯧꯕ ꯌꯥꯗ꯭ꯔꯦ, ꯄꯨꯔꯥ ꯃꯁꯥꯂꯥ ꯇꯧꯕꯤꯈ꯭ꯔꯦ꯫ It is opposite and beyond, it is something quite different beyond our expectation. So this is we call, ꯑꯩꯈꯣꯏꯁꯦ ꯃꯁꯤ ꯀꯔꯤ ꯍꯥꯏꯁꯤꯔꯥ, ꯇꯣꯇꯦꯜꯂꯤ ꯄꯣꯂꯤꯇꯤꯛꯁꯇꯗꯤ ꯑꯩꯈꯣꯏꯁꯦ ꯁꯥꯏꯠ ꯑꯃꯗ ꯐꯦꯜ ꯑꯣꯏꯈ꯭ꯔꯦꯕ꯫ Okay, I mean, ꯁꯤꯗ there is a big question. I mean, ꯍꯧꯖꯤꯛ ꯄꯨꯊꯣꯔꯛꯏꯕ ꯁꯔꯇꯟ ꯀ꯭ꯔꯤꯇꯤꯀꯦꯜ ꯑꯦꯁꯄꯦꯛ ꯃꯌꯥꯝ ꯑꯃ ꯅꯩꯅꯔꯛꯄꯁꯤꯗ ꯑꯆꯧꯕ ꯀꯣꯏꯁꯟ ꯑꯃ ꯊꯣꯛꯂꯛꯑꯦ꯫ ꯀꯨꯀꯤꯅ ꯑꯦꯟ ꯕꯤꯔꯦꯟ ꯄꯥꯝꯗꯕꯒꯤ ꯁ꯭ꯄꯦꯁꯤꯐꯤꯛ ꯔꯤꯖꯟ ꯑꯃ ꯇꯣꯉꯥꯟꯅ ꯂꯩꯔꯦ꯫ Then ꯗꯤꯁꯤꯗꯦꯟ ꯒ꯭ꯔꯨꯞꯅ, BJP ꯃꯅꯨꯡꯗ ꯂꯩꯕ ꯂꯦꯖꯤꯁꯂꯦꯆꯔꯁꯤꯡꯅ ꯁ꯭ꯔꯤ ꯑꯦꯟ ꯕꯤꯔꯦꯟ ꯄꯥꯝꯗꯕꯒꯤ ꯃꯔꯝꯁꯤꯁꯨ ꯄꯨꯔꯥ ꯇꯣꯉꯥꯜꯂꯦ꯫ ꯑꯅꯤꯁꯦ ꯑꯃꯒ ꯑꯃꯒ ꯃꯥꯟꯅꯗꯦ꯫ Now the bigger question is, central ꯂꯤꯗꯔꯁꯤꯡꯅ chief minister resign ꯇꯧꯍꯟꯒꯗꯧꯕꯅꯦ ꯍꯥꯏꯗꯅ ꯂꯧꯔꯤꯕ ꯋꯥꯔꯦꯞꯁꯦ, ꯃꯁꯤꯒꯤ ꯕꯤꯍꯥꯏꯟꯗ, ꯃꯔꯨꯝꯗ ꯂꯩꯔꯤꯕ ꯔꯤꯖꯟꯁꯦ ꯀꯔꯤꯅꯦ ꯂꯧ? ꯑꯁꯤꯗꯤ ꯍꯧꯖꯤꯛꯀꯤ ꯄ꯭ꯔꯦꯖꯦꯟ ꯁꯤꯆꯨꯋꯦꯁꯟꯗꯀꯣ, ꯕ꯭ꯂꯦꯝ ꯇꯧꯕ ꯑꯗꯨꯒꯤ ꯃꯔꯤꯅꯦ ꯍꯥꯏꯕ ꯇꯥꯔꯗꯤ, why the central government has silent for the last 20 months? ꯀꯣ, ꯁꯤ ꯀꯣꯏꯁꯟ ꯂꯥꯛꯑꯦꯕ꯫ ꯑꯗꯨꯅ ꯁꯤꯒꯤ ꯏꯁꯨꯁꯤꯗꯤ 3rd May 2023ꯗ ꯊꯣꯛꯄꯅꯦ꯫ ꯕꯠ ꯑꯗꯨ ꯂꯩꯅ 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 20 ꯃꯟꯁꯁꯦ ꯁꯦꯝ ꯑꯣꯏꯔꯛꯑꯦꯕ꯫ How the question is comes now? ꯁꯤꯒꯤ ꯄ꯭ꯔꯣꯕ꯭ꯂꯦꯝꯅꯦꯕꯀꯣ꯫ ꯑꯗꯨꯅ ꯁꯤꯗꯤ, that means, our people, our politicians, our leaders, our legislatures, they all are depends on the central government, and these all politicians, the so-called Manipur politicians or MLAs, it is handled by the central government, central leader. ꯁꯤꯅꯦꯕ, ꯑꯗꯨꯗ ꯑꯗꯨꯝ ꯂꯣꯏꯅ ꯂꯩꯔꯦ꯫ ꯑꯗꯨꯅ ꯃꯣꯏꯅ ꯁꯤꯗ ꯄꯨꯊꯣꯛꯅꯤꯡꯉꯦ ꯄꯨꯑꯦ, ꯑꯗꯨ ꯇꯧꯅꯤꯡꯉꯦ ꯑꯗꯨꯝ ꯇꯧꯋꯦ꯫ ꯑꯗꯨꯅ ꯀꯣꯏꯁꯟꯗꯤ ꯍꯧꯖꯤꯛꯇꯤ ꯑꯣꯖꯥ, ꯄ꯭ꯔꯦꯖꯦꯟ CM, ꯑꯩꯈꯣꯏꯒꯤ ꯑꯦꯟ ꯕꯤꯔꯦꯟ ꯁꯤꯡꯁꯦ ꯃꯍꯥꯛ ꯁꯤꯟꯊꯣꯛꯄ ꯀꯥꯟꯗ, is it truth? ꯑꯆꯨꯝꯕ ꯑꯣꯏꯒꯗ꯭ꯔꯥ? ꯁꯣꯂꯨꯁꯟꯁꯦ ꯂꯥꯛꯀꯗ꯭ꯔꯥ? ꯁꯤ ꯀꯣꯏꯁꯟꯁꯨ ꯑꯃꯨꯛ ꯊꯣꯛꯂꯛꯑꯦꯕ꯫ ꯅꯣ꯫ ꯑꯁꯤꯀꯣ, ꯁꯨꯝ ꯍꯥꯏꯅꯕ ꯋꯥꯅꯦ, it is now become a play game. ꯑꯗꯨ ꯑꯣꯏꯕ ꯇꯥꯔꯗꯤ, why the center leader or the government has kept silent ꯀꯣ, for the last 20 months? ꯑꯗꯨꯗꯤ ꯃꯤ ꯈꯔ ꯁꯤꯈꯤꯁꯅꯨ ꯍꯥꯏꯕ꯭ꯔꯥ ꯍꯥꯏꯕ ꯀꯣꯏꯁꯟ ꯆꯥꯎꯋꯦꯕ꯫ ꯑꯗꯨꯅ ꯍꯧꯖꯤꯛ ꯑꯩꯉꯣꯟꯗ ꯍꯥꯏꯔꯣ ꯍꯥꯏꯔꯗꯤ, ꯌꯦꯁ, ꯑꯁꯤꯗꯤ ꯂꯥꯟ ꯂꯩꯔꯁꯨ ꯂꯩꯇ꯭ꯔꯁꯨ, ꯆꯤꯐ ꯃꯤꯅꯤꯁꯇꯔꯁꯤꯡꯁꯤꯗꯤ ꯄꯥꯔꯇꯤꯒꯤ, ꯋꯤꯊꯤꯟ ꯗ ꯄꯥꯔꯇꯤꯗ ꯂꯩ, ꯄꯣꯂꯤꯇꯤꯀꯦꯜ ꯒꯦꯝꯗ ꯂꯩ꯫ ꯃꯤꯅ MLAꯁꯤꯡꯅ ꯃꯥ ꯑꯁꯤꯒꯤ CLPꯒꯤ ꯂꯤꯗꯔꯁꯦ ꯄꯥꯝꯗ꯭ꯔꯦ ꯍꯥꯏꯕ ꯇꯥꯔꯗꯤ, ꯃꯗꯨ any time no confidence motion ꯆꯪꯕ ꯌꯥꯏ꯫ This is rule. And ꯑꯗꯨꯗꯤ ꯅꯣ ꯀꯣꯟꯐꯤꯗꯦꯟꯁ ꯅꯠꯇ꯭ꯔꯁꯨ ꯃꯦꯖꯣꯔꯤꯇꯤ ꯌꯦꯡꯂꯒ ꯒꯚꯔꯅꯔꯗ ꯑꯩꯅ ꯒꯚꯔꯟꯃꯦꯟ ꯐꯣꯔꯝ ꯇꯧꯔꯅꯤ ꯍꯥꯏꯅ ꯂꯤꯗꯔ ꯑꯃꯅ ꯆꯦ ꯊꯥꯔꯒ ꯀ꯭ꯂꯦꯝ ꯇꯧꯅꯕ ꯌꯥꯏ꯫ So, to remove or the replace of the chief minister is not related to the war or the conflict. ꯇꯁꯦꯡꯅꯗꯤ, it's a fact. But now, the people are, you know, playing the game. ꯑꯗꯨꯅ ꯁꯤ ꯂꯥꯟꯗ ꯇꯩꯁꯜꯂꯦ꯫ ꯑꯗ ꯀꯨꯀꯤꯁꯤꯡꯁꯨ ꯉꯁꯥꯏꯒꯤ ꯕꯤꯔꯦꯟ ꯂꯧꯊꯣꯛ ꯑꯗꯨ ꯑꯣꯏꯅ ꯍꯥꯏꯕꯁꯦ, that is their game. ꯑꯗꯨꯗꯤ ꯃꯣꯏꯒꯤ ꯄꯣꯂꯤꯇꯤꯛꯁꯅꯦꯕ ꯑꯩꯈꯣꯏꯅ ꯈꯪꯒꯗꯕꯁꯦ꯫ ꯑꯗꯨꯅ ꯀꯩꯁꯨ ꯅꯠꯇꯦꯕ꯫ This is nothing related to the present situation. ꯀꯣ, ꯑꯩꯅ ꯍꯥꯏ, ꯑꯗꯨꯅ ꯍꯧꯖꯤꯛꯇꯤ, ꯌꯦꯁ, ꯍꯧꯖꯤꯛ ꯕꯤꯔꯦꯟ ꯇꯣꯛꯈ꯭ꯔꯦ꯫ ꯑꯗꯣ ꯃꯦꯟꯀꯤꯗꯤ ꯉꯁꯥꯏ ꯑꯣꯖꯥꯅ ꯍꯥꯏꯕꯒꯨꯝꯅ ꯉꯁꯤꯒꯤꯁꯦ ꯆꯤꯐ ꯃꯤꯅꯤꯁꯇꯔ ꯂꯧꯊꯣꯛꯈ꯭ꯔꯁꯨ, ꯑꯃ ꯇꯧꯔꯁꯨ, ꯑꯦꯁꯦꯝꯕ꯭ꯂꯤ ꯐꯝꯂꯒ ꯅꯣ ꯀꯣꯟꯐꯤꯗꯦꯟꯁ ꯃꯣꯁꯟ ꯂꯧꯈꯠꯂꯒ ꯐ꯭ꯂꯣꯔꯗ ꯇꯦꯁ ꯇꯧꯔꯒ ꯂꯧꯊꯣꯛꯑꯗꯤ, ꯃꯗꯨ ꯁꯤꯁꯇꯦꯝ ꯔꯨꯜꯅꯦ ꯍꯥꯏꯕ꯫ ꯑꯗꯣ ꯑꯗꯨꯒꯤ ꯄꯣꯖꯤꯁꯟ ꯃꯃꯥꯡꯗ ꯍꯧꯖꯤꯛ ꯔꯤꯖꯥꯏꯟ ꯇꯧꯈ꯭ꯔꯦ꯫ ꯔꯤꯖꯥꯏꯟ ꯄꯤꯈ꯭ꯔꯦ ꯍꯥꯏꯕꯒꯤ ꯉꯁꯥꯏꯒꯤ ꯑꯦꯁꯦꯝꯕ꯭ꯂꯤ ꯂꯩꯔꯝꯕꯗꯨ ꯇꯣꯇꯦꯜꯂꯤ ꯀꯦꯟꯁꯦꯜ ꯇꯧꯈ꯭ꯔꯦ ꯀꯣ꯫ ꯑꯗꯨꯅ ꯍꯧꯖꯤꯛꯁꯦ ꯑꯗꯨ ꯀꯦꯟꯁꯦꯜ ꯇꯧꯔꯝꯕ ꯃꯔꯛꯁꯤꯗ ꯍꯧꯖꯤꯛ ꯁꯦꯟꯇꯔꯅ ꯑꯥꯗ ꯇꯥꯡ 12ꯗ ꯗꯦꯜꯂꯤꯗ ꯑꯃꯨꯛ ꯀꯧꯔꯦ ꯍꯥꯏꯔꯦ ꯀꯣ꯫ ꯑꯗꯣ ꯑꯁꯤꯒꯤ ꯒꯦꯝꯁꯦ ꯑꯗꯨꯁꯨ ꯁꯤꯗ ꯃꯤꯇꯤꯡ ꯇꯧꯔꯒ BJPꯒꯤ ꯑꯣꯏꯔꯗꯤ BJPꯒꯤ ꯄꯥꯔꯇꯤꯗ ꯐꯖꯅ ꯃꯤꯇꯤꯡ ꯇꯧꯔꯒ MLA ꯃꯌꯥꯝꯗꯣ ꯀꯅꯥꯅ ꯑꯗꯨꯗꯤ ꯁꯦꯀꯦꯟ ꯍꯧꯖꯤꯛ ꯃꯥ ꯇꯣꯛꯈ꯭ꯔꯦ, who will be our CLP leader ꯍꯥꯏꯅ ꯇꯧꯒꯗꯕ ꯄꯣꯠꯅꯦꯕ꯫ ꯍꯧꯖꯤꯛꯇꯤ ꯆꯥꯛ ꯏꯟꯕꯤꯕꯒꯨꯝꯅ ꯆꯤꯐ ꯃꯤꯅꯤꯁꯇꯔ ꯃꯥ ꯑꯣꯏꯍꯜꯂꯣ, ꯆꯤꯐ ꯃꯤꯅꯤꯁꯇꯔ ꯈꯟꯕꯁꯤꯁꯨ ꯁꯦꯟꯇꯔꯅ ꯁ꯭ꯄꯨꯟꯗ ꯐꯤꯗ ꯇꯧꯕꯤꯔꯒ, ꯐꯤꯗꯤꯡ ꯇꯧꯕꯤꯔꯒ ꯃꯥ ꯑꯣꯏꯔꯣ ꯍꯥꯏꯕꯗꯨꯗ ꯇꯧꯒꯗꯧꯔꯤꯕ꯫ ꯑꯗꯣ ꯑꯩꯈꯣꯏꯒꯤ ꯃꯤꯅ ꯈꯟꯗꯦꯕ ꯁꯦ꯫ ꯑꯩꯈꯣꯏꯒꯤ ꯃꯤꯅ ꯗꯦꯃꯣꯀ꯭ꯔꯦꯇꯤꯛ ꯌꯥꯎꯗꯦ, ꯀꯔꯤꯁꯨ ꯌꯥꯎꯗ꯭ꯔꯦ꯫ ꯁꯦ ꯑꯗꯨꯅ ꯗꯦꯃꯣꯀ꯭ꯔꯦꯇꯤꯛꯂꯤ ꯔꯨꯜꯗꯨꯗꯤ ꯌꯥꯝꯅ ꯁꯣꯏꯈ꯭ꯔꯦꯕꯀꯣ꯫ ꯑꯃꯩꯗ ꯀꯣꯏꯁꯟ ꯑꯃꯗꯪ ꯑꯩ ꯐꯥꯏꯅꯦꯜ ꯑꯣꯏꯅ ꯂꯥꯛꯆꯒꯦ꯫ ꯑꯃꯩꯅ ꯑꯦꯠ ꯋꯥꯟ ꯇꯥꯏꯝ ꯍꯥꯏꯕ ꯇꯥꯔꯦ, very outspoken and very vocal against the establishment, ꯃꯅꯤꯄꯨꯔꯒꯤ ꯂꯩꯔꯤꯕ ꯁ꯭ꯇꯦꯠ ꯒꯚꯔꯟꯃꯦꯟꯠꯁꯤꯒꯤ ꯏꯟꯑꯦꯐꯤꯁꯤꯌꯦꯟꯁꯤ ꯑꯃꯗꯤ ꯏꯟꯏꯐꯦꯛꯇꯤꯚ ꯑꯣꯏꯕ ꯃꯥꯒꯤ ꯅꯦꯆꯔ ꯑꯣꯐ ꯒꯚꯔꯅꯥꯟꯁꯇꯨꯗ ꯌꯥꯝ ꯀꯟꯅ ꯀꯣꯏꯁꯟ ꯇꯧꯕ ꯃꯇꯝ ꯑꯗꯨꯋꯥꯏꯗ, ꯑꯃꯩꯅ ꯑꯩꯉꯣꯟꯗ ꯆꯤꯐ ꯃꯤꯅꯤꯁꯇꯔ ꯃꯇꯝ ꯈꯤꯇꯪ ꯁꯤꯟꯅꯧ, ꯑꯗꯨꯒ ꯁꯤꯒꯤ ꯏꯔꯥꯡꯁꯦ ꯑꯩ ꯂꯣꯏꯁꯤꯟꯒꯦꯅ ꯑꯃꯩꯅ ꯑꯃꯗꯪ ꯍꯥꯏꯕꯤꯈꯤꯕꯀꯣ꯫ ꯅꯥꯎ ꯍꯧꯖꯤꯛ ꯆꯤꯐ ꯃꯤꯅꯤꯁꯇꯔꯁꯤ ꯗ꯭ꯔꯣꯞ ꯇꯧꯈ꯭ꯔꯦ꯫ Now a new chief minister is coming. ꯑꯃꯩꯅ ꯃꯇꯝꯗꯨꯗ ꯍꯥꯏꯈꯤꯕ ꯑꯃꯩꯒꯤ ꯏꯃꯣꯁꯟ, ꯑꯃꯩꯒꯤ ꯔꯦꯁꯅꯦꯂꯤꯇꯤꯗꯣ, ꯑꯗꯣ how would you like to advise to the next chief minister to solve the present Manipur crisis? ꯑꯗꯨ ꯒꯚꯔꯟꯃꯦꯟ ꯑꯃ ꯂꯩꯀꯣ, ꯒꯚꯔꯟꯃꯦꯟ ꯆꯤꯐ ꯃꯤꯅꯤꯁꯇꯔꯁꯦ ꯐꯨꯜ ꯄꯥꯋꯔꯅꯦ꯫ ꯑꯗꯨꯅ ꯁꯤꯆꯨꯋꯦꯁꯟꯁꯤꯗꯤ ꯃꯥꯅ ꯇꯦꯀꯜ, ꯍꯦꯟꯗꯜ ꯇꯧꯒꯗꯕꯅꯤ, ꯀꯟꯇ꯭ꯔꯣꯜ ꯇꯧꯒꯗꯕꯅꯤ ꯍꯥꯏꯕꯅꯤꯗ꯫ ꯑꯗꯨꯅ if I were CM ꯀꯣ, ꯑꯩꯗꯤ ꯃꯗꯨ ꯀꯟꯇ꯭ꯔꯣꯜ ꯇꯧꯒꯅꯤ ꯍꯥꯏꯕꯅꯦꯕ꯫ ꯑꯗꯣ ꯍꯧꯖꯤꯛꯇꯤ ꯑꯩꯈꯣꯏꯒꯤ ꯄ꯭ꯔꯣꯕ꯭ꯂꯦꯝꯁꯤꯅ ꯂꯨꯕꯁꯤꯅ ꯀꯟꯇ꯭ꯔꯣꯜ ꯇꯧꯕ ꯌꯥꯗꯕꯁꯦ ꯁꯦꯟꯇꯔꯅ ꯃꯁꯤꯒꯤ ꯀꯩꯅꯣꯁꯦ ꯄꯥꯏꯈ꯭ꯔꯦꯕ꯫ ꯑꯗꯨꯅ ꯀꯟꯇ꯭ꯔꯣꯜꯁꯦ ꯇꯧꯕ ꯌꯥꯗꯕꯒꯤ ꯄꯣꯠꯁꯦ ꯑꯁꯤꯗꯒꯤ ꯂꯥꯛꯆꯕꯅꯤꯗ꯫ ꯑꯩꯅ ꯍꯥꯏꯕꯗꯤ ꯑꯗꯨꯒꯤꯅꯤꯗ꯫ ꯑꯗꯨꯅ ꯍꯧꯖꯤꯛꯁꯤꯗꯤ ꯖꯁ ꯑꯦꯛꯇꯤꯡꯅꯦꯕ, ꯁꯤꯅꯦꯃꯥ ꯑꯩꯈꯣꯏꯒꯤ ꯐꯤꯂꯝ ꯗꯥꯏꯔꯦꯛꯇꯔ ꯑꯃꯅ ꯑꯗꯨꯃꯥꯏꯅ ꯇꯧꯔꯣ, ꯑꯗꯨꯃꯥꯏꯅ ꯇꯧꯔꯣ ꯍꯥꯏꯔꯒ ꯇꯧꯕꯗꯨ ꯄꯣꯠꯅꯤꯗ꯫ ꯑꯗꯣ ꯑꯩꯈꯣꯏꯅ ꯍꯥꯏꯕꯗꯤ ꯄꯣꯂꯤꯇꯤꯀꯦꯜꯂꯤꯗꯤ ꯂꯩꯄꯥꯛ ꯉꯥꯛꯄꯗꯗꯤ ꯑꯗꯨ ꯇꯧꯕ ꯌꯥꯗꯦ ꯍꯥꯏꯕꯅꯤ꯫ ꯑꯗꯨꯅ ꯉꯁꯤ CMꯅ ꯑꯩꯈꯣꯏꯒꯤ ꯃꯅꯤꯄꯨꯔ ꯏꯁꯨꯁꯦ ꯊꯣꯛꯈ꯭ꯔꯦ꯫ ꯏꯁꯨꯁꯨ ꯊꯣꯛꯈ꯭ꯔꯕ ꯇꯥꯔꯁꯨ ꯁꯦꯟꯇꯔꯅ ꯃꯁꯤꯗ ꯒꯦꯝ ꯁꯥꯟꯅꯔꯝꯗꯕ ꯇꯥꯔꯗꯤ, ꯆꯤꯐ ꯃꯤꯅꯤꯁꯇꯔꯗ ꯐꯨꯜ ꯄꯥꯋꯔ ꯄꯤꯔꯝꯕ ꯇꯥꯔꯗꯤ, ꯆꯤꯐ ꯃꯤꯅꯤꯁꯇꯔꯅ ꯃꯥꯒꯤ ꯃꯊꯧ ꯐꯖꯅ ꯄꯥꯋꯔ ꯆꯂꯥꯏꯕ ꯀꯥꯟꯗ ꯏꯁꯨꯁꯦ ꯀꯟꯇ꯭ꯔꯣꯜ ꯇꯧꯕ ꯉꯝꯃꯦ ꯍꯥꯏꯕꯅꯤꯗ꯫ ꯑꯗꯨꯒꯤ ꯄꯣꯠꯇꯨꯗꯅꯦ ꯑꯩꯅ ꯂꯥꯛꯆꯕꯗꯣ꯫ ꯑꯗꯨꯅ ꯍꯧꯖꯤꯛꯁꯦ ꯑꯗꯨ ꯑꯣꯏꯗ꯭ꯔꯦ ꯍꯥꯏꯕꯅꯤꯗ꯫ ꯑꯗꯨ ꯑꯣꯏꯗꯕꯒꯤꯗꯃꯛꯇ ꯑꯗꯨꯗꯤ ꯁꯦꯟꯇꯔꯗ ꯆꯦꯂꯦꯟꯖ ꯇꯧꯔꯁꯨ ꯇꯧꯒꯗꯕꯅꯤ ꯍꯥꯏꯕ꯫ ꯑꯩꯉꯣꯟꯗ ꯅꯣꯏꯅ ꯏꯟꯇꯔꯐꯤꯌꯔ ꯄꯨꯡꯇꯧ ꯇꯧꯔꯒ ꯑꯗꯨ ꯑꯗꯥ ꯇꯧꯔꯗꯤ ꯑꯩ ꯆꯤꯐ ꯃꯤꯅꯤꯁꯇꯔ ꯑꯣꯏꯕꯒꯤ ꯑꯔꯊ ꯂꯩꯇꯦ, ꯑꯩ ꯇꯣꯛꯂꯁꯨ ꯇꯣꯛꯀꯅꯤ꯫ ꯑꯩꯅ ꯇꯧꯐꯝ ꯊꯣꯛꯄ ꯁ꯭ꯇꯦꯠꯁꯦ ꯑꯩꯒꯤꯅꯤ, ꯑꯩꯅ ꯇꯧꯐꯝ ꯊꯣꯛꯄꯗ ꯑꯩꯅ ꯇꯧꯕꯗ ꯅꯣꯏ ꯃꯔꯝ ꯆꯥꯅ ꯈꯨꯠ ꯊꯤꯟꯖꯤꯟꯒꯅꯨ ꯍꯥꯏꯕꯗꯣ, ꯃꯗꯨꯗ ꯂꯦꯞꯄꯤꯌꯣ ꯍꯥꯏꯕꯅꯤꯗ ꯑꯩꯈꯣꯏꯅ ꯍꯥꯏꯕꯗꯤ꯫ ꯑꯗꯣ ꯍꯧꯖꯤꯛ ꯑꯦꯅꯤꯕꯣꯗꯤ, ꯃꯤꯁꯇꯔ Y, Z, ꯍꯣꯝꯕꯣ ꯆꯧꯕ ꯂꯥꯛꯀꯦꯔꯥ, ꯑꯗꯨꯒꯤ ꯁ꯭ꯇꯦꯟꯗ ꯂꯦꯞꯄꯤꯌꯣ꯫ ꯑꯗꯨꯗ ꯂꯦꯞꯇꯕ ꯉꯝꯗꯕ ꯇꯥꯔꯗꯤ ꯍꯥꯏꯔꯤꯕ ꯄ꯭ꯔꯣꯕ꯭ꯂꯦꯝ ꯁꯣꯜꯕ ꯉꯝꯃꯣꯏ ꯍꯥꯏꯕꯅꯤꯗ꯫ ꯃꯔꯝꯗꯤ ꯑꯥꯗ ꯇꯧꯔꯣ ꯇꯧꯔꯣ ꯍꯥꯏꯕꯗ, ꯑꯗꯨꯕꯨ ꯍꯧꯖꯤꯛ ꯌꯦꯡꯂꯤꯕ ꯁꯥꯟꯅꯔꯤꯕ ꯒꯦꯝꯁꯤꯗꯤ ꯃꯗꯨ ꯆꯞ ꯆꯥꯏꯌꯦꯕ꯫ ꯍꯧꯖꯤꯛ ꯂꯥꯛꯔꯁꯨ, ꯑꯦꯅꯤ CM ꯑꯃ ꯂꯥꯛꯔꯁꯨ, ꯃꯃꯤꯡꯗ ꯑꯗꯨꯝ CM ꯑꯣꯏꯅ ꯉꯁꯥꯏ ꯃꯃꯥꯡꯗ ꯂꯩꯕ CMꯒꯤ ꯑꯗꯨꯒꯤ ꯖꯁ ꯑꯗꯨꯒꯤ ꯑꯦꯛꯇꯤꯡꯗ ꯇꯧꯒꯗꯕ ꯃꯥꯟꯈ꯭ꯔꯦꯕ꯫ ꯃꯔꯝꯗꯤ ꯏꯚꯟ ꯍꯧꯖꯤꯛ CLP leader ꯈꯟꯒꯗꯕ ꯐꯥꯎꯕꯗ ꯁꯦꯟꯇꯔꯗ ꯀꯧꯈꯠꯀꯗꯧꯔꯤ, ꯇꯧꯔꯤꯕ ꯃꯑꯣꯡꯁꯦ ꯀꯣ꯫ ꯑꯗꯨꯅ ꯑꯩꯅ ꯑꯗꯨꯒꯤ ꯂꯥꯏꯟꯗ ꯍꯥꯏꯕꯅꯦ꯫ ꯑꯗꯨꯅ ꯄ꯭ꯔꯣꯕ꯭ꯂꯦꯝꯁꯦ, it is within the state of Manipur. Yes. And the conflict is within the state of Manipur. And who are the Kukis? They are belong, the citizen, some illegal ꯈꯔ ꯂꯩ ꯍꯥꯏꯕꯅꯤ, citizen of this state. And Churachandpur ꯑꯗꯨ ꯍꯥꯏꯔꯦ꯫ ꯑꯗꯨꯅ ꯁꯤꯒꯤ ꯄ꯭ꯔꯣꯕ꯭ꯂꯦꯝꯁꯤꯗꯤ ꯋꯤꯊꯤꯟꯗ ꯂꯩ꯫ ꯑꯗꯨꯅ ꯆꯤꯐ ꯃꯤꯅꯤꯁꯇꯔꯅ ꯅꯠꯇ꯭ꯔꯒ ꯄ꯭ꯔꯦꯖꯦꯟꯠ ꯒꯣꯚꯔꯟꯃꯦꯟꯠꯅ ꯋꯤꯊꯥꯎꯠ ꯑꯦꯛꯁꯇꯔꯅꯦꯜ ꯏꯟꯇꯔꯐꯦꯔꯦꯟꯁ ꯀꯣ, ꯃꯁꯤꯒꯤ directly chief minister power, chief minister ꯑꯃꯒꯤ ꯄꯥꯋꯔꯗꯨ ꯆꯂꯥꯏꯔꯒ ꯇꯧꯕ ꯀꯥꯟꯗꯗꯤ ꯄ꯭ꯔꯦꯖꯦꯟꯠ ꯁꯤꯆꯨꯋꯦꯁꯟꯁꯦ ꯀꯟꯇ꯭ꯔꯣꯜ ꯇꯧꯕ ꯉꯝꯃꯦꯕ꯫ ꯑꯗꯨ ꯉꯝꯈꯤꯗꯕꯗꯨ ꯀꯔꯤꯅꯣ ꯍꯥꯏꯕ ꯀꯥꯟꯗ ꯁꯦꯟꯇꯔꯒꯤ ꯏꯟꯇꯔꯐꯦꯔꯦꯟꯁ꯫ ꯑꯗꯨꯒꯤꯅꯤꯅ ꯑꯃꯤꯠ ꯁꯥꯍꯅ ꯖꯥꯠ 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 ꯍꯥꯏꯔꯒ ꯀꯣ, ꯑꯗꯨꯝ ꯀꯧꯅ ꯇꯧ ꯂꯩꯕ ꯃꯗꯨꯒꯤ ꯁ꯭ꯇꯥꯏꯜꯗꯨꯗ ꯍꯧꯖꯤꯛ ꯑꯩꯈꯣꯏꯒꯤ ꯄꯣꯂꯤꯇꯤꯁꯤꯌꯟꯁꯤꯡꯁꯦ ꯑꯗꯨꯗ ꯆꯠꯂꯤꯑꯕ꯫ ꯑꯗꯨꯅ ꯍꯧꯖꯤꯛ ꯑꯅꯧꯕ ꯑꯃ CM ꯈꯜꯂꯦ ꯍꯥꯏꯔꯁꯦ, ꯌꯥꯔꯦ, ꯐꯔꯦ ꯈꯟꯕꯒꯤ ꯔꯨꯜꯕꯨꯗꯤ ꯇꯧꯒꯅꯤ, ꯐꯦꯁꯤꯂꯤꯇꯤ ꯏꯟꯖꯣꯏ ꯇꯧꯒꯅꯤ, ꯑꯦꯅꯤꯊꯤꯡ ꯇꯧꯒꯅꯤ, but the centre ꯁꯦꯝ ꯑꯦꯄ꯭ꯂꯥꯏ ꯇꯧꯔꯛꯀꯅꯦꯕ꯫ ꯑꯃꯤꯠ ꯁꯥꯍꯅ, "ꯑꯗꯨ ꯇꯧꯒꯅꯨ, ꯑꯗꯨ ꯅꯪꯒꯤ ꯊꯕꯛ ꯅꯠꯇꯦ, ꯅꯪ ꯃꯗꯨ ꯈꯨꯠ ꯊꯤꯟꯖꯒꯅꯨ" ꯀꯣ꯫ ꯍꯥꯟꯅ ꯍꯥꯏꯕꯒꯨꯝꯅ ꯇꯝꯄꯥꯛꯇꯅ ꯅꯪꯅ ꯌꯦꯡꯉꯣ, ꯆꯤꯡꯗꯅ ꯑꯩꯅ ꯌꯦꯡꯒꯦ ꯍꯥꯏꯗꯅ ꯆꯤꯡꯗ ꯐ꯭ꯔꯤꯒ ꯇꯧꯔꯤꯁꯤꯗꯤ꯫ ꯑꯩ ꯆꯤꯡꯗ ꯑꯃꯤꯠ ꯁꯥꯍꯅ ꯌꯦꯡꯒꯅꯤꯅ ꯌꯦꯡꯉ ꯅꯣꯡꯃꯩ ꯄꯥꯏꯔꯒ ꯕꯣꯜ ꯁꯥꯟꯅꯔꯤꯁꯤꯗꯤ꯫ ꯑꯗꯨ ꯃꯥꯅ ꯌꯦꯡꯕꯒꯤ ꯃꯍꯩ ꯅꯠꯇ꯭ꯔꯣ? ꯁꯣꯝꯗꯗꯤ ꯌꯦꯡꯉꯣ ꯍꯥꯏꯅ ꯐꯖꯅ ꯑꯩꯈꯣꯏꯒꯤ ꯃꯤ ꯑꯣꯏꯔꯁꯨ ꯑꯃ ꯑꯣꯏꯔꯁꯨ ꯍꯥꯏꯅ ꯁꯣꯝꯗꯗꯤ ꯑꯗꯨꯗ ꯂꯣꯠꯄ ꯃꯆꯤꯟ ꯊꯤꯕ ꯍꯩꯇꯕꯅꯤꯅ ꯑꯩꯕꯨ ꯇꯝꯄꯥꯛꯇ ꯌꯦꯡꯉꯣ ꯍꯥꯏꯅ ꯌꯦꯡꯕꯒꯤ ꯐꯖꯅ ꯌꯦꯡꯉꯦꯅ꯫ ꯍꯧꯖꯤꯛ ꯒꯥꯔꯤ ꯆꯠꯄꯗ ꯑꯗꯨꯝ ꯅꯣꯡꯃꯩ ꯑꯗꯨꯝ ꯐꯥ ꯈꯣꯠꯇꯅ ꯑꯩꯈꯣꯏꯗ ꯇꯧ ꯐꯖꯅ ꯌꯦꯡꯉꯤꯕꯅꯤꯁꯦ꯫ ꯀꯣ, ꯑꯗꯨꯒ ꯁꯣꯝꯗꯗꯤ ꯆꯤꯡꯗꯗꯤ ꯑꯩꯅ ꯌꯦꯡꯒꯗꯕꯅꯤꯅ ꯈꯨꯠ ꯊꯤꯟꯖꯤꯟꯕ ꯌꯥꯗꯦꯅ꯫ ꯁꯤ ꯑꯅꯛꯄ 30-40 ꯀꯤꯂꯣꯃꯤꯇꯔꯗ AK ꯄꯥꯏꯔꯒ, SLR ꯄꯥꯏꯔꯒ ꯕꯣꯜ ꯁꯥꯟꯅꯕ ꯐꯥꯎꯕꯗ ꯑꯩꯈꯣꯏ ꯐꯥꯕ ꯉꯝꯗ꯭ꯔꯤꯁꯤꯗꯤ꯫ ꯑꯗꯨꯅꯦꯗ ꯑꯩꯅ ꯍꯥꯏꯖꯔꯤꯕꯗꯤ꯫ ꯑꯗꯨꯒꯤꯗꯃꯛꯇ ꯅꯣꯏꯅ ꯐꯝꯂꯤꯕ, ꯆꯤꯌꯔ ꯐꯝꯂꯤꯕ ꯑꯗꯨꯗꯤ ꯃꯣꯏꯅ ꯐꯝꯃꯣ, ꯑꯗꯨ ꯇꯧꯔꯣ ꯍꯥꯏꯕꯗ ꯇꯧꯈ꯭ꯔꯦ, ꯁꯣꯏꯈ꯭ꯔꯦ꯫ ꯑꯗꯨꯗꯤ ꯂꯥꯟꯈ꯭ꯔꯦ꯫ ꯑꯗꯣ ꯑꯩꯉꯣꯟꯗ ꯊꯥ 3-4 ꯈꯛꯇ ꯄꯤꯕꯤꯌꯣ꯫ ꯑꯩꯗꯤ ꯃꯣꯏꯅ ꯍꯥꯏꯕꯗꯨꯗ ꯇꯧꯔꯣꯏ ꯍꯥꯏꯕ ꯋꯥꯅꯦꯗ, ꯍꯧꯖꯤꯛ ꯃꯥꯅ ꯍꯪꯕ ꯀꯣꯏꯁꯟꯗꯨꯀꯣ꯫ ꯑꯦꯛꯖꯥꯝꯄꯜꯅꯦꯗ ꯁꯤꯗꯤ, ꯑꯦꯛꯖꯥꯝꯄꯜ ꯑꯣꯄꯣꯖꯤꯠꯇ ꯄꯤꯕꯅꯦꯗ꯫ ꯑꯣꯀꯦ꯫ ꯑꯦꯅꯤꯋꯦ, thank you. ꯑꯣꯖꯥ ꯁꯥꯡꯀ ꯁꯥꯔꯗ ꯑꯃꯨꯛ ꯑꯩ ꯂꯥꯛꯆꯒꯦ꯫ ꯑꯣꯖꯥ ꯁꯥꯡꯀ ꯁꯥꯔ, ꯍꯧꯖꯤꯛ ꯅꯥꯀꯜ ꯑꯃꯔꯣꯝꯗ ꯑꯩꯈꯣꯏꯒꯤ ꯑꯣꯖꯥ ꯀꯩꯅꯣꯅꯁꯨ, ꯑꯩꯈꯣꯏꯒꯤ ꯑꯣꯖꯥ ꯌꯥꯝꯕꯦꯝ ꯂꯥꯕꯅꯁꯨ ꯊꯝꯕꯤꯔꯤꯀꯣ, ꯉꯁꯥꯏꯒꯤ ꯑꯩꯈꯣꯏꯒꯤ ꯄ꯭ꯔꯦꯁꯤꯗꯦꯟ ꯔꯨꯜ ꯂꯥꯛꯄꯒꯤ ꯀꯥꯟꯅꯕ ꯀꯥꯟꯅꯗꯕ, ꯏꯚꯟ 1994ꯗ ꯄ꯭ꯔꯦꯁꯤꯗꯦꯟ ꯔꯨꯜ ꯂꯥꯛꯄ ꯃꯇꯝꯗ ꯇꯣꯇꯤ ꯇꯥꯔꯛꯄ, ꯃꯩ ꯊꯥꯜꯂꯛꯄ ꯈꯣꯠꯂꯛꯄ ꯋꯥꯔꯣꯜ ꯀꯌꯥ ꯊꯝꯕꯤꯔꯝꯃꯤ꯫ ꯑꯗꯨꯕꯨ ꯑꯣꯖꯥ ꯁꯥꯡꯀ ꯁꯥꯔꯅꯁꯨ ꯉꯁꯥꯏ ꯊꯝꯕꯤꯔꯤꯕ, ꯑꯣꯖꯥ, ꯉꯁꯥꯏꯒꯤ ꯑꯩꯈꯣꯏꯒꯤ ꯄ꯭ꯔꯦꯁꯤꯗꯦꯟ ꯔꯨꯜ ꯑꯃ ꯂꯥꯛꯄ ꯃꯇꯝꯗ ꯃꯁꯤ ꯀꯩꯁꯨ ꯀꯤꯅꯤꯡꯉꯥꯏ ꯂꯩꯇꯦ, ꯃꯁꯤꯗ ꯑꯩꯈꯣꯏ ꯂꯣꯏꯅꯃꯛ ꯀꯩꯁꯨ ꯃꯥꯡꯒꯗꯕ ꯂꯩꯇꯦ, ꯁꯤꯒꯗꯕ ꯂꯩꯇꯦ ꯍꯥꯏꯔꯤꯕ꯫ ꯑꯗꯨꯃꯛꯄꯨ ꯏꯐ ꯀꯔꯤꯒꯨꯝꯕ ꯄ꯭ꯔꯦꯁꯤꯗꯦꯟ ꯔꯨꯜꯁꯤ ꯃꯅꯤꯄꯨꯔꯗ ꯂꯥꯛꯑꯦ ꯍꯥꯏꯗꯅ ꯈꯜꯂꯁꯦꯕ, ꯑꯗꯨꯕꯨ ꯍꯧꯖꯤꯛ ꯑꯩꯈꯣꯏꯒꯤ ꯑꯣꯖꯥ ꯌꯥꯝꯕꯦꯝ ꯂꯥꯕꯅꯁꯨ ꯄꯟꯕꯤꯔꯝꯕ ꯋꯥꯀꯠꯐꯝ ꯍꯥꯏꯕ ꯑꯃꯗꯤ ꯗꯔꯀꯥꯔ ꯑꯣꯏꯔꯤꯕ꯫ ꯉꯁꯥꯏꯒꯤ ꯑꯩꯈꯣꯏꯒꯤ ꯁ꯭ꯇꯦꯠꯀꯤ ꯑꯩꯈꯣꯏꯒꯤ ꯂꯦꯖꯤꯁꯂꯦꯆꯔ ꯑꯃ ꯂꯩꯔꯒꯗꯤ ꯑꯩꯈꯣꯏꯒꯤ ꯑꯋꯥꯠ ꯑꯄꯥ ꯃꯦꯟꯊꯣꯛ ꯃꯦꯟꯁꯤꯟ ꯋꯥ ꯇꯥꯅꯐꯝ ꯑꯃꯗꯤ ꯗꯔꯀꯥꯔ ꯂꯩꯗꯣꯏꯅꯦꯕ꯫ ꯃꯁꯤꯒꯤ ꯑꯍꯣꯕ ꯑꯃ ꯆꯥꯎꯅ ꯂꯩꯒꯗ꯭ꯔꯥ ꯍꯥꯏꯕꯒꯤ, ꯏꯝꯄꯦꯛ ꯑꯃ ꯂꯩꯒꯗ꯭ꯔꯥ ꯍꯥꯏꯕꯒꯤ ꯆꯤꯡꯅꯕꯁꯨ ꯂꯩꯇꯕꯗꯤ ꯅꯠꯇꯦ, ꯑꯣꯖꯥ ꯁꯥꯡꯀ ꯁꯥꯔ, ꯂꯩ꯫ ꯁꯤꯒꯤ ꯃꯊꯛꯇ ꯑꯃꯨꯛ, ꯀꯔꯤ ꯍꯥꯏꯅꯤ, ꯉꯁꯥꯏꯒꯤ ꯇꯥꯊꯣꯛ ꯇꯥꯁꯤꯟ ꯇꯧꯅꯤꯡꯉꯥꯏꯗꯨ ꯂꯩꯇꯕꯗꯨ ꯈꯛꯇ ꯅꯠꯇꯅ, ꯑꯌꯥꯝꯕ ꯃꯅꯤꯄꯨꯔꯗ ꯊꯣꯛꯈꯤꯕ ꯋꯥꯊꯣꯛ, ꯑꯆꯧ ꯑꯆꯧꯕ ꯋꯥꯊꯣꯛꯁꯦ ꯄ꯭ꯔꯦꯁꯤꯗꯦꯟ ꯔꯨꯜ ꯃꯇꯝꯗ ꯑꯌꯥꯝꯕ ꯊꯣꯛꯈꯤ꯫ ꯑꯣꯖꯥ ꯁꯥꯔ, ꯀꯔꯤ ꯊꯝꯕꯤꯅꯤꯡꯉꯤ, ꯀꯔꯤ ꯃꯣꯠ ꯄꯤꯕꯤꯅꯤꯡꯉꯤ ꯁꯤ ꯃꯇꯥꯡꯗ? ꯔꯤꯌꯥ, ꯀꯩꯅꯣꯅꯦꯗ, ꯄ꯭ꯔꯁꯤꯗꯦꯟ ꯔꯨꯜ ꯊꯝꯕꯁꯦ ꯀꯔꯤꯒꯨꯝꯕ ꯊꯝꯂꯁꯨ ꯆꯍꯤ 2-3 ꯊꯝꯒꯗꯕ ꯅꯠꯇꯦ꯫ ꯃꯥꯒꯤ ꯄ꯭ꯔꯁꯤꯗꯦꯟ ꯔꯨꯜ ꯍꯥꯏꯕꯁꯦ ꯃꯥꯒꯤ ꯇꯥꯏꯝ ꯂꯤꯃꯤꯠ ꯑꯃ ꯂꯩꯔꯤꯑꯕ꯫ ꯑꯩꯈꯣꯏꯅ ꯆꯍꯤ 2-3 ꯍꯥꯏꯅ ꯆꯠꯄ ꯌꯥꯗꯦꯕ, ꯑꯃ ꯍꯥꯏꯅꯀꯣ꯫ ꯌꯥꯝꯕꯗ ꯊꯥ 6ꯁꯤꯗ ꯑꯃꯗꯤ ꯂꯥꯛꯀꯗꯕꯅꯦꯕ꯫ ꯑꯗꯨꯅ ꯊꯥ 6 ꯃꯅꯨꯡꯁꯤꯗ PR ꯊꯝꯕ ꯀꯥꯟꯗ ꯇꯥꯟꯅꯅꯤꯡꯉꯥꯏ ꯇꯥꯟꯅꯐꯝ ꯂꯩꯇꯦ ꯍꯥꯏꯕꯗꯨꯗꯤ ꯁꯣꯏꯒꯅꯤ, ꯂꯥꯟꯒꯅꯤ꯫ ꯑꯗꯨꯗꯤ ꯇꯣꯇꯦꯂꯤ ꯔꯣꯡ꯫ ꯃꯔꯝꯗꯤ ꯁꯤꯁꯇꯦꯝ ꯑꯃ ꯂꯩꯌꯦꯕ꯫ ꯃꯁꯤ ꯑꯦꯛꯖꯤꯀ꯭ꯌꯨꯇꯤꯚ ꯕꯣꯗꯤꯁꯤꯗꯤ ꯕ꯭ꯌꯨꯔꯣꯀ꯭ꯔꯦꯠꯁꯤꯡ, ꯗꯥꯏꯔꯦꯛꯇꯔ, ꯗꯤꯄꯥꯔꯠꯃꯦꯟ ꯃꯌꯥꯝ ꯂꯩꯔꯤꯁꯤꯗꯤ꯫ ꯑꯗꯨꯗꯤ ꯍꯧꯖꯤꯛ ꯍꯧꯖꯤꯛ ꯒꯚꯔꯟꯃꯦꯟ ꯇꯧꯔꯁꯨ ꯃꯣꯏꯗ ꯑꯗꯨꯝ ꯇꯥꯟꯅꯔꯤꯁꯤꯗꯤꯀꯣ꯫ ꯑꯗꯨꯅ ꯉꯁꯥꯏꯒꯤ PR ꯂꯥꯛꯄ ꯀꯥꯟꯗ ꯑꯣꯟꯂꯤ ꯗ ꯄꯥꯋꯔ ꯁꯤꯖꯁꯦ ꯑꯩꯈꯣꯏ MLA 60ꯁꯤꯗꯒꯤ ꯃꯁꯤ ꯈꯛꯇꯅꯦꯕ ꯁꯤꯖ ꯇꯧꯕꯁꯦ꯫ ꯑꯗꯨ ꯍꯧꯖꯤꯛꯀꯤ ꯑꯦꯛꯖꯤꯀ꯭ꯌꯨꯇꯤꯚ ꯄꯥꯋꯔ ꯕꯣꯗꯤ ꯆꯂꯥꯏꯔꯤꯕ, ꯑꯁꯤꯒꯤ ꯏꯝꯄ꯭ꯂꯤꯃꯦꯟ ꯇꯧꯔꯤꯕ ꯃꯌꯥꯝꯁꯤꯗꯤ head of the department, department commissioner, chief secretaryꯗꯒꯤ ꯍꯧꯔꯒ ꯃꯌꯥꯝꯁꯤꯅ ꯃꯣꯏꯅ ꯏꯝꯄ꯭ꯂꯣꯌꯤ ꯑꯣꯏꯅ, ꯁꯔꯚꯦꯟ ꯑꯣꯏꯅ ꯊꯕꯛ ꯇꯧꯔꯤꯕ ꯅꯠꯇ꯭ꯔꯣ? ꯑꯣꯟꯂꯤ ꯑꯩꯈꯣꯏꯒꯤ ꯂꯦꯖꯤꯁꯂꯦꯆꯔꯁꯤꯅ ꯗꯤꯁꯤꯖꯟ ꯃꯦꯀꯤꯡ ꯕꯣꯗꯤꯗ ꯂꯧꯋꯦ ꯍꯥꯏꯕ ꯋꯥꯗꯅꯦ ꯍꯥꯏꯕꯀꯣ꯫ ꯑꯗꯨꯅ ꯑꯗꯨꯒ ꯉꯁꯥꯏꯒꯤ PR ꯂꯥꯛꯄ ꯀꯥꯟꯗ ꯑꯗꯨꯒꯤ ꯗꯤꯕꯂꯞꯃꯦꯟ ꯄꯥꯏꯈꯠꯂꯣꯏ, ꯑꯗꯨꯒꯤ ꯇꯧꯔꯣꯏ ꯍꯥꯏꯕ ꯂꯩꯇꯦꯕ꯫ No, it just go through ꯀꯣ, ꯑꯗꯨꯝ ꯆꯠꯀꯗꯕꯅꯦ ꯍꯥꯏꯕ꯫ ꯑꯗꯨꯅ PR ꯂꯥꯛꯄꯁꯤꯗ ꯉꯁꯥꯏꯒꯤ ꯑꯩꯈꯣꯏꯅ ꯃꯤ ꯇꯥꯟꯅꯕ ꯌꯥꯔꯣꯏ, ꯑꯗꯨ ꯌꯥꯔꯣꯏ ꯍꯥꯏꯅ ꯃꯗꯨ ꯀꯔꯤꯃꯠꯇ ꯑꯗꯨꯒꯤ ꯑꯦꯄ꯭ꯔꯤꯍꯦꯟꯁꯟ ꯂꯩꯇꯦ꯫ ꯑꯗꯨꯒ PR ꯂꯥꯛꯄ ꯍꯥꯏꯁꯦ ꯆꯍꯤ 1 ꯊꯝꯒꯗꯕ, 2 ꯊꯝꯒꯗꯕ ꯅꯠꯇꯦ ꯍꯥꯏꯖꯔꯤꯕꯀꯣ꯫ ꯑꯗꯨꯅ this is nothing effect ꯀꯣ to the people, but on the other side it is more better when the situation is not good ꯀꯣ꯫ ꯑꯗꯨꯗꯗꯤ ꯑꯗꯨꯅ ꯍꯦꯟꯅ ꯐꯩꯌꯦꯕ꯫ ꯑꯗꯨ ꯉꯁꯥꯏ ꯑꯩꯈꯣꯏꯒꯤ ꯑꯣꯖꯥ ꯇꯣꯝꯆꯥꯅꯁꯨ ꯄꯟꯕꯤꯔꯦꯅ, ꯑꯩꯈꯣꯏ ꯀꯔꯤ ꯗꯔꯀꯥꯔ ꯂꯩꯕꯅꯣ ꯍꯥꯏꯕ ꯀꯥꯟꯗ, ꯂꯣ ꯑꯁꯦ ꯑꯗꯨꯝ ꯕ꯭ꯔꯦꯛ ꯇꯧꯕ ꯀꯥꯟꯗꯀꯣ, ꯀꯟꯁꯇꯤꯇ꯭ꯌꯨꯁꯟꯁꯦ ꯉꯥꯛꯅ ꯆꯠꯇꯕ, ꯑꯗꯨꯒ ꯂꯥꯏꯐ ꯑꯗꯨꯒ ꯄ꯭ꯔꯣꯄꯔꯇꯤ ꯃꯌꯥꯝꯁꯦ ꯑꯩꯈꯣꯏ ꯁꯦꯐ ꯇꯧꯔꯛꯇꯕ, ꯄ꯭ꯔꯣꯇꯦꯛ ꯄꯤꯕ ꯉꯝꯗꯕ ꯀꯥꯟꯗꯗꯤ ꯑꯩꯈꯣꯏ ꯃꯁꯤ ꯗꯔꯀꯥꯔ ꯂꯩꯌꯦꯕ꯫ ꯑꯗꯨ ꯑꯩ ꯍꯧꯖꯤꯛ ꯂꯥꯛꯆꯅꯤꯡꯕꯗꯤ ꯁꯤꯅꯤꯗ, ꯃꯗꯨꯅ ꯇꯣꯉꯥꯟꯅ ꯊꯝꯂꯒ, ꯍꯧꯖꯤꯛ ꯑꯩꯅ ꯍꯥꯏꯖꯅꯤꯡꯕꯗꯤ ꯁꯣꯝꯒꯤ ꯀꯣꯏꯁꯟꯗꯨꯗ, PRꯒꯤ ꯀꯩꯅꯣ ꯍꯥꯏꯕꯁꯦ, ꯍꯧꯖꯤꯛ ꯑꯣꯞꯁꯟꯁꯦ, ꯃꯅꯤꯄꯨꯔꯒꯤ ꯍꯧꯖꯤꯛ ꯂꯤꯂꯥ ꯗ꯭ꯔꯃꯥꯁꯦ ꯑꯩꯅ ꯉꯁꯥꯏ ꯍꯥꯏꯖꯔꯦꯀꯣ, ꯍꯧꯖꯤꯛ ꯍꯌꯦꯡꯁꯦ CM ꯑꯃ ꯁꯤꯜꯂꯦ ꯍꯥꯏꯅ ꯂꯥꯛꯔꯁꯨ, ꯑꯩꯅ ꯍꯥꯏꯕꯗꯨ ꯂꯥꯁꯇꯤꯡ ꯑꯣꯏꯔꯣꯏꯌꯦ꯫ ꯍꯔꯤꯄ꯭ꯔꯤꯌꯥ꯫ ꯔꯥꯖꯅꯤꯇꯤ ꯁꯨꯡꯑꯣꯏ ꯑꯣꯏꯔꯣꯏ꯫ ꯊꯥ ꯀꯌꯥ ꯆꯠꯀꯗꯕꯅꯣ ꯌꯦꯡꯁꯦꯕꯀꯣ꯫ ꯁꯨꯝ ꯁꯨꯡꯑꯣꯏ ꯑꯣꯏꯔꯔꯣꯏꯕ꯫ ꯃꯔꯝꯗꯤ ꯑꯣꯏꯕ ꯌꯥꯗꯕꯒꯤ ꯃꯗꯨꯒꯤ ꯔꯨꯠ ꯀꯣꯁ ꯑꯃ ꯉꯁꯥꯏ ꯂꯩꯈ꯭ꯔꯦꯕ꯫ ꯚꯥꯏꯔꯁ ꯑꯃꯗꯤ ꯆꯪꯈ꯭ꯔꯦꯕ꯫ ꯆꯤꯡꯊꯅꯕꯒꯤ ꯆꯨꯝꯅ ꯅꯣꯔꯃꯦꯂꯤꯇꯤ, ꯅꯣꯔꯃꯦꯜꯁꯤꯗ, ꯐꯣꯔꯃꯦꯂꯤꯇꯤꯗ, ꯑꯗꯨꯒ ꯂꯤꯒꯦꯜꯒꯤ ꯄ꯭ꯔꯣꯁꯦꯁꯇ ꯀꯣ, ꯇꯧꯔꯒ ꯇꯧꯕ ꯄꯣꯠꯇꯨ ꯅꯠꯇ꯭ꯔꯦꯕ꯫ ꯑꯗꯨ ꯃꯁꯤꯗꯤ ꯉꯁꯥꯏꯒꯤ ꯑꯩꯈꯣꯏꯒꯤ ꯄꯣꯂꯤꯇꯤꯀꯦꯜ ꯒꯦꯝ ꯑꯃ ꯁꯥꯟꯅꯔꯒ ꯂꯤꯗꯔꯁꯤꯞ ꯆꯦꯟꯖ ꯇꯧꯅꯤꯡꯉꯥꯏꯒꯤ, ꯑꯗꯨꯒ ꯂꯤꯗꯔꯁꯤꯞ ꯄꯥꯋꯔ ꯃꯨꯟꯅꯕꯒꯤ ꯑꯃꯈꯛ ꯌꯥꯎꯔꯤꯑꯕ꯫ ꯑꯃꯨꯛ ꯌꯥꯎꯔꯤꯕꯁꯤꯗ ꯍꯧꯖꯤꯛ ꯃꯨꯟꯅꯔꯤꯕ ꯇꯧꯔꯤꯕ ꯀꯥꯡꯕꯨꯁꯤꯗ ꯃꯣꯏ ꯂꯣꯏꯅꯃꯛ ꯃꯥꯟꯅꯔꯕ꯭ꯔꯥ ꯍꯥꯏꯕꯗ ꯅꯣ꯫ ꯍꯣꯔꯦꯟ CMꯁꯦ ꯑꯃꯗ ꯍꯦꯛ ꯑꯣꯟꯊꯣꯔꯛꯄ ꯀꯥꯟꯗꯅꯦ, ꯑꯃꯗ ꯍꯦꯛ ꯂꯧꯊꯣꯔꯛꯄ ꯀꯥꯟꯗ ꯃꯣꯏ ꯃꯅꯨꯡꯗꯁꯨ ꯄ꯭ꯔꯣꯕ꯭ꯂꯦꯝ ꯑꯃ ꯑꯗꯨꯝ ꯂꯩꯈꯤꯒꯅꯦꯕ ꯀꯣ, ꯁꯣꯝꯒꯤ ꯇꯣꯉꯥꯟꯅ ꯊꯝꯂꯒꯁꯨ꯫ ꯑꯗꯨꯒ ꯁꯣꯝꯗ ꯍꯧꯖꯤꯛ ꯇꯣꯉꯥꯟꯅ ꯆꯠꯂꯤꯕꯁꯤꯗ ꯌꯥꯗꯕ ꯀꯥꯡꯕꯨꯗꯨꯅ ꯑꯗꯨꯝ ꯌꯥꯗ꯭ꯔꯦꯕ꯫ ꯑꯗꯨ ꯄꯣꯠꯇꯨ ꯃꯔꯝꯗꯤ ꯍꯧꯖꯤꯛꯀꯤ ꯑꯁꯤꯗꯤ ꯑꯩꯈꯣꯏꯒꯤ ꯁꯤꯆꯨꯋꯦꯁꯟꯁꯤꯗ ꯇꯩꯁꯜꯂꯒ ꯄ꯭ꯂꯦ ꯒꯦꯝ ꯇꯧꯈ꯭ꯔꯦꯕ꯫ ꯃꯔꯝꯗꯤ ꯍꯧꯖꯤꯛ ꯂꯤꯗꯔꯁꯤꯞ ꯑꯃ ꯂꯥꯛꯑꯦ ꯍꯥꯏꯔꯁꯨ ꯉꯁꯥꯏ ꯑꯩꯈꯣꯏꯒꯤ ꯀꯔꯤ ꯍꯥꯏꯁꯤꯔꯥ, ꯂꯧꯊꯣꯛꯈꯤꯕ ꯀꯥꯡꯕꯨ ꯇꯤꯝ ꯑꯃ ꯂꯩꯔꯤꯅꯀꯣ, ꯃꯁꯤꯅ ꯑꯗꯨꯝ ꯏꯔꯥꯡꯗꯤ ꯂꯥꯡꯂꯒ ꯑꯗꯨꯝ ꯂꯩꯒꯅꯤ ꯍꯥꯏꯕ꯫ ꯑꯗꯨꯒ ꯇꯧꯗ꯭ꯔꯦ꯫ ꯑꯗꯨꯅ ꯍꯧꯖꯤꯛ ꯑꯩꯅ ꯍꯥꯏꯖꯅꯤꯡꯕꯗꯤ ꯍꯧꯖꯤꯛꯀꯤ ꯁꯤꯆꯨꯋꯦꯁꯟꯁꯤꯗ ꯀꯝꯄꯦꯜ ꯇꯧꯕ ꯀꯥꯟꯗ ꯀꯣ, ꯉꯁꯥꯏ ꯍꯣꯏ ꯑꯩꯅ ꯍꯥꯏꯔꯦ, ꯅꯣꯔꯃꯦꯜꯁꯤꯗ ꯂꯩꯕ ꯑꯣꯏꯔꯗꯤ ꯃꯗꯨ ꯄꯣꯂꯤꯇꯤꯀꯦꯜ ꯒꯦꯝꯗꯨ ꯁꯥꯟꯅꯔꯁꯨ, ꯍꯥꯟꯅ ꯑꯣꯖꯥ ꯔꯥꯙꯥ ꯕꯤꯅꯣꯗꯅ CM ꯑꯣꯏꯕꯗꯨ ꯑꯣꯟꯂꯤ 3 ꯃꯟꯁ ꯑꯣꯏꯔꯒ ꯑꯗꯨꯝ ꯇꯣꯛꯈ꯭ꯔꯦꯅ, ꯑꯃ ꯂꯥꯏꯅ ꯑꯣꯖꯥ ꯅꯤꯄꯥꯝꯅ ꯑꯗꯨꯃꯥꯏꯅ ꯑꯣꯚꯔꯅꯥꯏꯠ ꯑꯣꯚꯔꯇꯦꯛ ꯇꯧꯅꯩꯅꯦꯀꯣ꯫ ꯑꯗꯨꯒ ꯑꯩꯈꯣꯏꯒꯤ ꯑꯣꯖꯥ ꯀꯩꯅꯣꯅꯁꯨ, ꯆꯟꯗ꯭ꯔꯃꯅꯤ ꯀꯣ, ꯑꯇꯣꯞ ꯑꯇꯣꯞꯄꯅꯁꯨ ꯄꯨꯕꯗ ꯑꯗꯨꯃꯥꯏꯅ ꯄꯥꯏꯕ ꯃꯌꯥꯝ ꯑꯗꯨꯝ ꯂꯩꯅꯀꯣ꯫ ꯑꯗꯨꯒꯨꯝꯕ ꯃꯌꯥꯝ ꯑꯁꯦ ꯑꯩꯈꯣꯏ ꯃꯗꯨꯗꯤ ꯀꯩꯅꯣꯅꯦꯕ, ꯆꯨꯝꯅꯒꯤ ꯄꯣꯂꯤꯇꯤꯀꯦꯜ ꯒꯦꯝ ꯄꯥꯔꯇꯤ ꯀ꯭ꯔꯥꯏꯁꯤꯁ ꯑꯣꯏꯔꯗꯤ ꯃꯗꯨ ꯌꯥꯏꯑꯕ꯫ ꯍꯧꯖꯤꯛꯁꯤꯗꯤ ꯃꯅꯤꯄꯨꯔꯗ ꯃꯗꯨ ꯅꯠꯇꯕ ꯁꯤꯆꯨꯋꯦꯁꯟ ꯑꯃ ꯆꯠꯂꯤꯑꯕ, ꯂꯩꯔꯤꯑꯕꯀꯣ꯫ ꯃꯁꯤꯒꯤ ꯄ꯭ꯔꯖꯥ ꯃꯌꯥꯝꯅ ꯃꯁꯤꯗ ꯐꯣꯀꯁ ꯇꯧꯔꯤꯑꯕ꯫ ꯑꯗꯣ ꯍꯧꯖꯤꯛ ꯑꯩꯅ ꯍꯥꯏꯕꯗꯣ, ꯍꯣꯔꯦꯟ ꯆꯤꯐ ꯃꯤꯅꯤꯁꯇꯔ ꯑꯃ ꯍꯦꯛ ꯁꯤꯟꯈ꯭ꯔꯦ ꯍꯥꯏꯕ ꯀꯥꯟꯗ, ꯑꯆꯨꯝꯕꯔꯣ ꯑꯩꯈꯣꯏꯒꯤ ꯁꯣꯂꯨꯁꯟꯁꯦ ꯊꯥ 5ꯗ, 6ꯇ, ꯆꯍꯤ, ꯊꯥ 4-5ꯗ ꯑꯁꯦꯡꯕ ꯑꯗꯨꯝ ꯂꯥꯛꯀꯗ꯭ꯔꯣ, ꯌꯥꯅꯔꯛꯀꯗ꯭ꯔꯥ ꯍꯥꯏꯕ? ꯁꯣꯂꯨꯁꯟ ꯂꯥꯛꯀꯗ꯭ꯔꯥ? ꯂꯥꯛꯄ ꯌꯥꯔꯣꯏꯕ꯫ ꯂꯥꯛꯄ ꯌꯥꯔꯗꯤ ꯉꯁꯥꯏ ꯄꯣꯂꯦꯂꯥ ꯍꯣꯀꯤꯞꯅ ꯍꯥꯏꯔꯛꯄꯗꯣ, ꯑꯩꯈꯣꯏꯗꯤ ꯆꯤꯐ ꯃꯤꯅꯤꯁꯇꯔ ꯁꯤꯟꯕ ꯃꯥ ꯑꯗꯨ ꯑꯗꯥꯒꯤꯗ ꯅꯠꯇꯦ, ꯑꯩꯈꯣꯏꯗꯤ ꯁꯦꯄꯔꯦꯠ ꯑꯦꯗꯃꯤꯅꯤꯁꯇ꯭ꯔꯦꯁꯟ ꯑꯃ ꯀꯣ, ꯑꯩꯈꯣꯏ ꯑꯣꯇꯣꯅꯣꯃꯤ ꯋꯤꯠ ꯂꯦꯖꯤꯁꯂꯦꯆꯔ ꯑꯣꯇꯣꯅꯣꯃꯤꯗ ꯇꯧꯕꯅꯤ, ꯑꯗꯨ ꯐꯪꯗ꯭ꯔꯤꯐꯥꯎ ꯑꯩꯈꯣꯏ ꯍꯣꯠꯅꯒꯅꯤ ꯍꯥꯏꯔꯤꯑꯕ꯫ ꯑꯗꯨ ꯑꯣꯏꯔꯗꯤ ꯍꯧꯖꯤꯛ ꯐꯔꯦꯅꯦ, ꯆꯤꯐ ꯃꯤꯅꯤꯁꯇꯔ ꯑꯃ ꯁꯤꯟꯈ꯭ꯔꯦ, ꯃꯣꯏꯅ ꯗꯤꯃꯥꯟ ꯇꯧꯕꯗꯣ ꯌꯥꯔꯕ꯭ꯔꯥ ꯍꯥꯏꯕ ꯀꯣꯏꯁꯟ ꯂꯥꯛꯑꯦꯕ꯫ ꯌꯥꯕ ꯅꯠꯇꯦꯕ꯫ ꯑꯗꯨꯅ ꯁꯣꯂꯨꯁꯟꯗꯣ ꯂꯩꯇ꯭ꯔꯦꯕ꯫ ꯍꯣꯏ, ꯑꯗꯨꯕꯨ ꯑꯁꯤꯗꯤ ꯗꯤꯁꯀꯁꯟ ꯋꯥꯅꯤꯀꯣ꯫ ꯑꯗꯨ ꯑꯣꯏ ꯍꯥꯏꯗꯅ ꯁꯤꯟꯕ ꯌꯥꯔꯣꯏ, ꯁꯤꯟꯒꯅꯨ ꯍꯥꯏꯕꯗꯤ ꯅꯠꯇꯦ꯫ ꯃꯌꯥꯝꯅ ꯁꯤꯟꯕꯤꯔꯣ, ꯁꯤꯟꯕꯤꯔꯣ ꯍꯥꯏꯅꯁꯨ ꯑꯗꯨꯝ ꯈꯣꯡꯂꯥꯎ ꯂꯥꯛꯄꯅꯤꯅꯀꯣ꯫ ꯑꯗꯨꯒꯤ ꯀꯩꯅꯣꯁꯨ ꯄ꯭ꯔꯣꯁꯦꯁꯇ ꯇꯧꯕ ꯑꯣꯏꯔꯝꯒꯅꯤ꯫ ꯕꯠ ꯑꯩꯅ ꯂꯥꯛꯆꯅꯤꯡꯗꯤ, ꯍꯣꯏ, ꯍꯥꯌꯔ ꯑꯊꯣꯔꯤꯇꯤꯅ BJPꯒꯤ ꯑꯥꯗ ꯂꯩꯕ ꯇꯧꯕ ꯑꯣꯏꯔꯁꯨ, ꯁꯤꯗ ꯀꯥꯔꯛꯂꯤꯕ MLAꯁꯦ ꯃꯌꯥꯝꯁꯦ ꯌꯨꯅꯥꯏꯇꯦꯠ ꯑꯣꯏꯅ ꯑꯃꯠꯇ ꯑꯣꯏꯅ ꯂꯦꯞꯄ꯭ꯔꯥ ꯂꯩꯕ꯭ꯔꯥ ꯍꯥꯏꯕꯅꯤꯗ, ꯂꯩꯇꯦꯕ꯫ ꯑꯗꯨꯅ NPPꯒꯤ ꯃꯅꯨꯡ ꯐꯥꯎꯕꯗ ꯍꯥꯌꯔ ꯑꯊꯣꯔꯤꯇꯤꯅ ꯑꯗꯨ ꯇꯧꯒꯅꯤ, ꯋꯤꯗ꯭ꯔꯣ ꯇꯧꯅꯤ ꯍꯥꯏꯕ ꯐꯥꯎꯕꯗ ꯍꯧꯖꯤꯛ NPP ꯃꯅꯨꯡꯗꯁꯨ ꯆꯃꯝꯅꯕ ꯂꯩꯔꯤꯑꯕꯀꯣ, ꯍꯥꯏꯅꯕ ꯋꯥꯅꯦ, ꯁꯤ ꯊꯣꯛꯀꯗꯧꯔꯤꯑꯕ꯫ ꯑꯗꯨ ꯀꯔꯤꯅꯣ, ꯑꯦꯛꯖꯥꯝꯄꯜ ꯑꯃ ꯄꯤꯕꯗ, ꯉꯔꯥꯡ, ꯅꯍꯥꯟ ꯃꯣꯏꯒꯤ ꯄ꯭ꯔꯦꯁꯤꯗꯦꯟꯠꯅꯗꯤ ꯍꯣꯏ ꯋꯤꯗ꯭ꯔꯣ ꯇꯧꯈ꯭ꯔꯦ ꯍꯥꯏꯔꯦꯕ꯫ ꯉꯔꯥꯡ ꯒꯕꯔꯅꯔꯗ ꯆꯦ ꯄꯤꯁꯟꯕ ꯆꯠꯄ ꯀꯥꯟꯗꯗꯤ NPPꯒꯤ MLAꯁꯨ ꯑꯗꯨꯝ ꯌꯥꯎꯔꯤꯑꯕ꯫ ꯁꯤꯁꯨ ꯗ꯭ꯔꯃꯥ ꯑꯃꯅꯦꯀꯣ꯫ ꯑꯗꯨꯒ ꯉꯁꯥꯏ ꯃꯗꯨꯒꯤ ꯑꯃꯨꯛ ꯄꯣꯠ ꯂꯥꯛꯄ ꯀꯥꯟꯗ, ꯃꯗꯨꯒꯤ ꯄꯣꯠ ꯂꯥꯛꯄ ꯀꯥꯟꯗ ꯉꯁꯥꯏꯒꯤ ꯑꯅꯧ ꯑꯅꯧꯕ MLA ꯃꯌꯥꯝꯁꯨ ꯑꯩꯈꯣꯏ ꯑꯗꯨꯝ ꯎꯔꯤꯑꯕ꯫ ꯑꯗꯨꯅ ꯍꯥꯏꯕꯗꯤ, ꯉꯁꯥꯏꯒꯤ ꯑꯩꯈꯣꯏꯁꯦ ꯑꯟꯁꯤꯟ ꯃꯌꯥꯝ ꯂꯩꯔꯤꯑꯕꯀꯣ꯫ ꯍꯧꯖꯤꯛꯀꯤ ꯄ꯭ꯔꯦꯖꯦꯟꯠ CMꯗꯁꯨ ꯃꯌꯥꯝ ꯁꯞꯄꯣꯔꯠ ꯇꯧꯕ, ꯅꯨꯡꯁꯤꯕꯤꯕ ꯑꯗꯨꯝ ꯂꯩꯔꯤꯑꯕ꯫ ꯈꯔꯅ ꯌꯥꯗꯅ ꯇꯧꯕ ꯋꯥꯅꯦꯀꯣ꯫ ꯑꯗꯨꯅ, ꯑꯗꯨꯒ ꯃꯥꯁꯨ ꯃꯥꯒꯤ MLA ꯃꯤ ꯃꯌꯥꯝꯁꯨ ꯑꯗꯨꯝ ꯂꯩꯔꯤꯑꯕꯀꯣ꯫ ꯑꯗꯨ ꯑꯣꯏꯔꯗꯤ ꯄꯣꯠꯇꯨ, ꯑꯗꯨ ꯉꯁꯥꯏ ꯉꯔꯥꯡꯒꯤ ꯅꯍꯥꯟꯒꯤ ꯍꯦꯛ ꯍꯜꯂꯔꯒ, ꯃꯣꯏꯒꯤ ꯃꯤꯇꯤꯡ ꯇꯧꯕꯗ MLA 21 ꯁꯨꯑꯦ ꯍꯥꯏꯔꯦꯀꯣ, ꯋꯥꯔꯤꯕꯨꯀꯣ꯫ ꯑꯗꯨ ꯃꯔꯛꯇꯨꯗ ꯉꯁꯥꯏꯒꯤ ꯑꯇꯣꯞꯄꯁꯦ ꯂꯣꯏꯅ ꯄꯥꯔꯇꯤ ꯑꯃꯗ ꯂꯩꯕ ꯅꯠꯇꯦꯕ꯫ ꯑꯗꯨꯅ ꯉꯁꯥꯏ ꯑꯣꯖꯥꯅ ꯂꯥꯝꯕꯦꯟꯅ ꯍꯥꯏꯕꯗꯣ, ꯃꯇꯝ ꯑꯃꯗ ꯄꯣꯁꯄꯣꯟ ꯈꯔ ꯇꯧꯔꯒ ꯍꯌꯦꯡ ꯔꯦꯜ ꯌꯦꯡꯕ ꯀꯥꯟꯗꯗꯤ ꯑꯣꯄꯣꯖꯤꯁꯟꯗ ꯂꯩꯔꯝꯕꯗꯣ ꯂꯦꯁ ꯑꯣꯏꯔꯝꯈ꯭ꯔꯦ꯫ ꯑꯗ ꯑꯁꯣꯝꯗ ꯇ꯭ꯔꯦꯖꯔꯤ ꯕꯦꯟꯆꯇꯅ ꯑꯣꯟꯈꯠꯇꯅ ꯑꯉꯛꯄꯗ ꯃꯁꯤꯡ ꯌꯥꯝꯈꯠꯂꯛꯑꯦꯕ꯫ ꯑꯗꯣ ꯍꯧꯖꯤꯛ ꯍꯞꯇꯥ ꯑꯃ ꯃꯅꯨꯡꯗ, ꯍꯧꯖꯤꯛ ꯉꯔꯥꯡ ꯇꯧꯄꯤꯁꯜꯂꯦ, ꯃꯥ ꯀꯤꯌꯔ ꯇꯦꯀꯔ ꯍꯥꯏꯅ ꯇꯧꯔꯝꯃꯣ ꯍꯥꯏꯔꯦꯀꯣ꯫ ꯁꯤꯒꯤ ꯋꯤꯊꯤꯟ 2-3 ꯗꯦꯖꯇ ꯀꯔꯝꯕ ꯃꯦꯖꯤꯛ ꯁꯥꯟꯅꯒꯗꯕꯅꯣ, ꯀꯔꯤ ꯂꯤꯂꯥ ꯊꯣꯛꯀꯗꯕꯅꯣ, ꯁꯤꯁꯨ ꯑꯩꯈꯣꯏꯅ ꯑꯃ ꯅꯩꯅꯕ ꯌꯥꯔꯤꯑꯕ, ꯏꯟꯗꯤꯌꯥꯒꯤ ꯁꯤꯁꯇꯦꯝꯁꯦ꯫ ꯑꯗꯣ ꯉꯁꯥꯏ ꯑꯣꯖꯥ ꯇꯣꯝꯆꯥꯟꯗꯤ ꯍꯥꯏꯔꯦ, ꯍꯣꯏ, ꯏꯟꯗꯤꯌꯥꯒꯤꯗꯤ ꯍꯥꯌꯔ ꯑꯣꯊꯣꯔꯤꯇꯤ ꯆꯨꯝꯃꯦ꯫ ꯑꯩꯅ ꯍꯥꯏꯕꯗꯤ ꯑꯩꯈꯣꯏ ꯏꯟꯇꯤꯒ꯭ꯔꯤꯇꯤ ꯂꯩꯕ ꯂꯤꯗꯔ, ꯑꯗꯨꯒ ꯏꯟꯇꯤꯒ꯭ꯔꯤꯇꯤ ꯂꯩꯕ ꯄꯣꯂꯤꯇꯤꯛꯁ ꯑꯣꯏꯔꯗꯤ, ꯑꯗꯨ ꯈꯤꯇꯪ ꯃꯗꯨꯒꯤ ꯑꯦꯖꯨꯝꯁꯟ ꯀꯣ, ꯃꯗꯨꯒꯤꯗꯤ ꯈꯔ ꯑꯦꯋꯦꯔ ꯇꯧꯕ ꯐꯩ ꯍꯥꯏꯕꯅꯤꯗ꯫ ꯅꯥꯒꯥꯂꯦꯟꯗ ꯑꯗꯨꯒꯨꯝꯕ ꯇꯧꯗꯦꯕ, ꯃꯤꯖꯣꯔꯥꯝꯗ ꯇꯧꯗꯦ, ꯃꯦꯘꯥꯂꯌꯥꯗ ꯑꯗꯨ ꯄꯣꯠꯅ ꯄꯛ ꯊꯣꯛꯇꯦꯕ꯫ ꯃꯦꯘꯥꯂꯌꯥꯒꯤꯗꯣ ꯑꯗꯨꯝ ꯌꯦꯡꯕꯤꯌꯣ, ꯃꯣꯏ ꯀ꯭ꯔꯥꯏꯁꯤꯁ ꯃꯤꯖꯣꯔꯥꯝꯒꯤ ꯊꯣꯛꯄ ꯀꯥꯟꯗ ꯌꯥꯝ, ꯅꯥꯒꯥꯂꯦꯟꯒꯤꯁꯨ ꯈꯔ ꯑꯗꯨ ꯇꯧ ꯋꯥꯅꯦ꯫ ꯅꯥꯒꯥꯂꯦꯟꯒꯤꯁꯨ ꯁꯦꯟꯇꯔꯅ ꯈꯨꯠ ꯌꯥꯝꯅ ꯊꯤꯟꯖꯟꯗꯦꯕꯀꯣ꯫ ꯍꯣꯏ, ꯔꯤꯖꯅꯦꯜ ꯄꯥꯔꯇꯤ ꯂꯩꯕꯒꯤꯅꯤ꯫ ꯔꯤꯖꯅꯦꯜ ꯄꯥꯔꯇꯤ ꯑꯣꯏꯁꯅꯨ, ꯅꯦꯁꯅꯦꯜ ꯄꯥꯔꯇꯤ ꯑꯣꯏꯁꯅꯨ, ꯑꯩꯅ ꯍꯥꯏꯕꯗꯤ ꯉꯁꯥꯏꯒꯤ ꯑꯁꯥꯝꯒꯤ ꯆꯤꯐ ꯃꯤꯅꯤꯁꯇꯔ ꯇꯔꯨꯟ ꯒꯣꯒꯣꯏꯅ ꯑꯣꯏꯔꯤꯉꯩꯗ, ꯃꯥ ꯑꯁꯥꯝꯒꯤ ꯆꯤꯐ ꯃꯤꯅꯤꯁꯇꯔ ꯑꯣꯏ ꯍꯥꯏꯅ ꯁꯦꯟꯇꯔ ꯄ꯭ꯔꯥꯏꯝ ꯃꯤꯅꯤꯁꯇꯔꯒ ꯆꯩꯔꯤꯑꯕ꯫ ꯆꯩꯕ ꯉꯝꯃꯦꯕꯀꯣ, ꯆꯩꯔꯤꯑꯕ꯫ ꯑꯗꯨꯒꯨꯝꯕꯒꯤ ꯐꯤꯕꯝꯗ ꯑꯩꯅ ꯇꯥꯕꯗꯗꯤ ꯑꯪꯒꯜ ꯏꯕꯣꯕꯤꯅ CM ꯑꯣꯏꯔꯤꯉꯩꯗ ꯅꯦꯁꯅꯦꯜꯗ ꯆꯠꯄ ꯀꯥꯟꯗ ꯃꯥꯅ ꯍꯣꯝ ꯃꯤꯅꯤꯁꯇꯔ ꯆꯤꯗꯝꯕꯔꯝꯗꯒ ꯀꯣ ꯗꯤꯕꯦꯠ ꯇꯧꯋꯦ ꯍꯥꯏꯌꯦꯕ꯫ ꯑꯩꯈꯣꯏꯁꯦ ꯄꯥꯎ ꯇꯥꯏꯌꯦꯕ꯫ ꯑꯗꯨ ꯑꯗꯥ ꯑꯣꯏꯅ ꯋꯥꯔꯤꯗꯀꯣ꯫ ꯑꯗꯨꯒꯨꯝꯕ ꯑꯩꯈꯣꯏꯅ ꯑꯗꯨꯒꯨꯝꯕ ꯈꯔ ꯏꯟꯇꯤꯒ꯭ꯔꯤꯇꯤ, ꯑꯗꯨꯒꯨꯝꯕ ꯕ꯭ꯔꯦꯚꯔꯤ ꯍꯥꯏꯒꯗ꯭ꯔꯥ, ꯑꯗꯨꯒꯨꯝꯕ ꯈꯔ ꯂꯩꯍꯟꯅꯤꯡꯉꯦ ꯍꯥꯏꯕꯅꯤꯗ꯫ ꯅꯠꯇꯗꯅ ꯅꯍꯥꯟꯁꯨ ꯑꯩ ꯍꯥꯏꯔꯦ, ꯍꯧꯖꯤꯛ ꯔꯤꯄꯤꯠ ꯇꯧꯅꯤꯡꯗ꯭ꯔꯦꯀꯣ꯫ ꯑꯗꯨꯝ ꯑꯩꯈꯣꯏꯁꯦ ꯁꯦꯟꯇꯔꯗ ꯂꯥꯛꯑꯣ, ꯑꯗꯨꯒꯤ ꯂꯥꯛꯑꯣ, ꯃꯥꯒꯤ MLAꯁꯦ ꯀꯅꯥꯅ ꯑꯦꯂꯦꯛ ꯇꯧꯕꯅꯣ? ꯑꯩꯈꯣꯏ ꯃꯅꯤꯄꯨꯔꯒꯤ ꯄ꯭ꯔꯖꯥ, ꯁꯤꯇꯤꯖꯟꯁꯤꯡꯅ ꯑꯦꯂꯦꯛ ꯇꯧꯕꯅꯤ꯫ ꯃꯁꯤ ꯁꯦꯟꯇꯔꯅ, ꯃꯣꯗꯤꯅ ꯇꯧꯕ ꯅꯠꯇꯦ꯫ ꯄꯣꯂꯤꯇꯤꯀꯦꯜ ꯄꯥꯔꯇꯤ ꯑꯃꯒꯤ ꯇꯤꯀꯦꯠ ꯂꯧꯖ ꯂꯦꯞꯄ ꯋꯥꯅꯤ꯫ ꯕꯠ ꯃꯥꯅ ꯂꯦꯞꯂꯤꯕ, ꯃꯥꯅ ꯊꯕꯛ ꯇꯧꯒꯦꯅ ꯊꯣꯔꯛꯄꯗꯗꯤ ꯄ꯭ꯔꯖꯥꯒꯤ, ꯀꯦꯟꯗ꯭ꯔꯒꯤ, ꯃꯅꯤꯄꯨꯔꯒꯤꯅꯦꯕ꯫ ꯑꯗꯨꯗꯤ ꯃꯅꯤꯄꯨꯔꯒꯤ ꯏꯟꯇꯔꯦꯁꯇ ꯆꯠꯀꯦ ꯍꯥꯏꯕ꯭ꯔꯥ? ꯃꯥꯒꯤ ꯏꯟꯇꯔꯦꯁꯇ ꯆꯠꯀꯦ ꯍꯥꯏꯕ꯭ꯔꯥ ꯍꯥꯏꯁꯤꯗꯤ ꯉꯁꯥꯏ ꯆꯠꯅꯕꯤꯅꯤ ꯍꯥꯏꯅ ꯌꯥꯔꯣꯏ꯫ ꯑꯩꯅ ꯗꯤꯁꯤꯖꯟ ꯂꯧꯒꯗꯕꯅꯤꯅꯦ꯫ ꯅꯠꯇ꯭ꯔꯣ? ꯑꯩꯅ ꯗꯤꯁꯤꯖꯟ ꯂꯧꯒꯗꯕꯅꯤꯅꯦ꯫ ꯑꯗꯨ ꯑꯣꯏꯔꯗꯤ ꯑꯩ ꯆꯤꯐ ꯃꯤꯅꯤꯁꯇꯔ ꯑꯣꯏꯕ꯭ꯔꯥ ꯑꯣꯏꯗꯕ꯭ꯔꯥ ꯑꯩ ꯗꯔꯀꯥꯔ ꯂꯩꯇꯦ꯫ ꯑꯩꯗꯤ ꯃꯅꯤꯄꯨꯔꯒꯤ ꯁꯤ ꯇꯧꯗꯕ ꯌꯥꯗꯦ ꯍꯥꯏꯁꯦ ꯄ꯭ꯔꯥꯏꯝ ꯃꯤꯅꯤꯁꯇꯔꯗ ꯉꯥꯡꯉꯝꯃꯣ ꯍꯥꯏꯕꯅꯤꯗ, ꯑꯃꯤꯠ ꯁꯥꯍꯗ ꯉꯥꯡꯉꯣ ꯍꯥꯏꯕꯅꯤꯗ꯫ ꯑꯩꯈꯣꯏꯗꯤ ꯁꯤ ꯎꯅꯕꯗ ꯑꯩꯈꯣꯏ ꯉꯥꯡꯉꯦꯅ꯫ ꯍꯧꯖꯤꯛ ꯑꯩꯗꯤ MLA ꯑꯣꯏꯅ ꯂꯩꯔꯝꯗꯦ, ꯑꯩꯗꯤ ꯉꯥꯡꯒꯅꯤ ꯇꯧꯒꯅꯤ꯫ ꯑꯗꯨ ꯆꯠꯄꯗꯣ ꯑꯩ ꯗꯦꯜꯂꯤ ꯗꯔꯀꯥꯔ ꯂꯩꯇꯦ, ꯑꯩ ꯌꯥꯎꯔꯣꯏ꯫ ꯇꯤꯀꯦꯠ ꯄꯩꯁꯥ ꯑꯩꯅ ꯇꯧꯔꯦ, ꯑꯩꯗꯤ ꯂꯧꯒꯅꯤ꯫ ꯀꯅꯥꯁꯨ MLAꯁꯦ ꯌꯦꯡꯉꯣ, ꯁꯞꯄꯣꯔꯠ ꯇꯧꯕ ꯃꯤꯁꯨ ꯁꯞꯄꯣꯔꯠ ꯇꯧꯕꯒꯤ ꯑꯣꯄꯟꯂꯤ ꯉꯥꯡꯗꯦ꯫ ꯍꯧꯖꯤꯛ ꯑꯣꯖꯥ ꯕꯤꯔꯦꯟꯗ ꯁꯞꯄꯣꯔꯠ ꯇꯧꯕ, ꯃꯥꯕꯨ ꯆꯤꯐ ꯃꯤꯅꯤꯁꯇꯔ ꯂꯧꯊꯣꯛꯍꯟꯅꯤꯡꯗꯦ ꯍꯥꯏꯕ ꯀꯥꯡꯕꯨ ꯃꯌꯥꯝꯗꯁꯨ ꯑꯣꯄꯟꯂꯤ ꯑꯗꯨꯝ ꯉꯥꯡꯉꯨꯅ꯫ ꯃꯥꯅ ꯁꯤ ꯇꯧꯔꯝꯃꯦ, ꯁꯤ ꯐꯖꯩꯁꯦ, ꯑꯗꯨꯁꯨ ꯇꯧꯗꯦ꯫ ꯁꯨꯝ ꯁꯨꯝ ꯀꯣ꯫ ꯑꯗꯣ ꯁꯣꯝꯗ ꯑꯃꯨꯛ ꯑꯣꯖꯥ ꯕꯤꯔꯦꯟꯗ ꯌꯥꯗꯦ ꯍꯥꯏꯕ ꯀꯥꯡꯕꯨꯁꯨ ꯑꯣꯄꯟꯂꯤ ꯊꯣꯛꯂꯒ ꯉꯥꯡꯕꯁꯨ ꯉꯝꯗꯦ ꯑꯩꯈꯣꯏꯒꯤ ꯄꯣꯂꯤꯇꯤꯁꯤꯌꯟꯁꯤꯡꯁꯦ꯫ ꯑꯗꯨꯅ ꯉꯁꯥꯏ ꯀꯔꯤ ꯍꯥꯏꯁꯤꯔꯥ, ꯂꯤꯟ ꯀꯨꯝꯅꯀꯣ, ꯁꯣꯝꯗꯁꯨ ꯆꯠꯄ, ꯁꯣꯝꯗꯁꯨ ꯆꯠꯄ ꯑꯃ ꯌꯥꯎꯔꯤꯑꯕ꯫ ꯑꯗꯣ ꯃꯣꯔꯦꯜ ꯏꯟꯇꯤꯒ꯭ꯔꯤꯇꯤꯗꯤ ꯂꯩꯇ꯭ꯔꯦ꯫ ꯁꯤ ꯁꯨꯡꯂꯩ ꯂꯩꯇ꯭ꯔꯦ꯫ ꯑꯗꯣ ꯉꯁꯥꯏ ꯀꯤꯕꯒꯤꯔꯥ ꯈꯪꯗꯦ, ꯀꯤꯗꯕꯒꯤꯔꯥ ꯑꯗꯨꯗꯤ ꯈꯪꯗ꯭ꯔꯦꯀꯣ꯫ ꯑꯗꯨꯒꯨꯝꯕ ꯑꯌꯥꯝꯕ ꯑꯣꯏꯕꯅꯤꯅ ꯉꯁꯥꯏꯒꯤ ꯁꯦꯟꯇ꯭ꯔꯦꯜꯅ ꯑꯩꯈꯣꯏꯗ ꯌꯥꯝ ꯆꯥꯎꯅ ꯑꯦꯗꯚꯥꯟꯇꯦꯖ ꯑꯃ ꯂꯧꯈ꯭ꯔꯦꯕ꯫ ꯃꯗꯨ ꯂꯧꯈ꯭ꯔꯕꯅꯤꯅ ꯍꯧꯖꯤꯛ ꯑꯩꯈꯣꯏꯅ ꯂꯩꯔꯤꯕ ꯃꯅꯤꯄꯨꯔꯒꯤ ꯁꯤꯆꯨꯋꯦꯁꯟ, ꯄꯣꯂꯤꯇꯤꯀꯦꯜ ꯀ꯭ꯔꯥꯏꯁꯤꯁꯁꯦ ꯑꯩꯈꯣꯏꯅ ꯈꯔ ꯑꯈꯪ ꯑꯍꯩꯁꯤꯡ ꯍꯥꯏꯕ ꯇꯥꯔꯦ, ꯑꯣꯔ ꯑꯩꯈꯣꯏ ꯏꯟꯇꯦꯂꯦꯛꯆꯨꯋꯦꯜ ꯅꯠꯇ꯭ꯔꯒ ꯑꯩꯈꯣꯏꯒꯤ ꯃꯅꯤꯄꯨꯔꯒꯤ ꯃꯤ ꯑꯃ ꯑꯣꯏꯅꯀꯣ, ꯑꯦꯅꯥꯂꯥꯏꯁꯤꯁ ꯇꯧꯒꯦ ꯍꯥꯏꯕ ꯀꯥꯟꯗ ꯌꯥꯝꯅ ꯂꯨꯈ꯭ꯔꯦꯕ ꯄꯣꯠꯁꯦꯀꯣ꯫ ꯃꯔꯝꯗꯤ ꯑꯗꯣ ꯉꯁꯥꯏ ꯍꯥꯏꯕꯗꯣ, ꯖꯍꯥꯖ ꯇꯣꯡꯂꯒ ꯃꯤ 60ꯅ ꯇꯣꯡꯂꯤꯕ ꯖꯍꯥꯖꯇꯣ, ꯗ꯭ꯔꯥꯏꯚꯔꯁꯨ ꯑꯩꯈꯣꯏꯒꯤ ꯃꯤ ꯑꯣꯏꯗꯦ, ꯃꯗꯨꯒꯤ ꯔꯤꯃꯣꯠ ꯀꯟꯇ꯭ꯔꯣꯜ ꯑꯗꯨꯗ ꯄꯥꯏꯔꯤꯕꯗꯨꯁꯨ ꯑꯩꯈꯣꯏꯒꯤ ꯃꯤ ꯑꯣꯏꯗ꯭ꯔꯦꯕ꯫ ꯑꯗꯨꯅ ꯍꯧꯖꯤꯛ ꯁꯤꯗ ꯅꯩꯅꯒꯗꯕꯁꯦ ꯏꯀꯥꯏꯕꯁꯨ ꯏꯀꯥꯏꯈ꯭ꯔꯦꯕꯀꯣ꯫ ꯏꯀꯥꯏꯔꯦ ꯑꯩꯈꯣꯏꯗ꯫ ꯍꯣꯔꯦꯟ ꯍꯥꯏꯔꯗꯤ ꯂꯣꯏꯅ ꯄꯨꯊꯣꯔꯛꯀꯅꯤ꯫ ꯁꯨꯃꯥꯏꯅ ꯑꯩꯈꯣꯏꯁꯦ ꯑꯦꯅꯤ ꯄꯥꯔꯇꯤ, ꯀꯪꯒ꯭ꯔꯦꯁ ꯑꯣꯏꯒꯦꯔꯥ, ꯑꯃ ꯑꯣꯏꯒꯦꯔꯥ, ꯑꯗꯨꯝ ꯍꯥꯌꯔ ꯑꯊꯣꯔꯤꯇꯤ, ꯍꯥꯌꯔ ꯑꯊꯣꯔꯤꯇꯤ ꯍꯥꯏꯕꯁꯦ ꯑꯩꯈꯣꯏꯒꯤ ꯆꯠꯅꯕꯤ ꯑꯃ ꯑꯣꯏꯅ ꯇꯧꯕꯁꯦ꯫ ꯑꯩꯅ ꯍꯥꯏꯗꯤ ꯑꯩꯈꯣꯏꯗꯤ ꯌꯪ ꯄꯣꯂꯤꯇꯤꯁꯤꯌꯟ ꯑꯃ ꯑꯣꯏꯅꯀꯣ, I am very against, ꯑꯩꯗꯤ ꯑꯗꯨ ꯌꯥꯗꯦ, ꯁ꯭ꯇ꯭ꯔꯣꯡꯂꯤ ꯑꯗꯨꯗꯤ ꯆꯦꯂꯦꯟꯖ ꯇꯧꯅꯤꯡꯉꯤ꯫ ꯑꯗꯨ ꯌꯦꯡꯉꯣ, ꯍꯧꯖꯤꯛꯁꯨ ꯌꯦꯡꯉꯣ, ꯅꯍꯥꯟꯗꯨ ꯑꯗꯨꯗ ꯗꯦꯜꯂꯤꯗ ꯀꯧꯔꯦꯀꯣ, ꯆꯠꯂꯦ, ꯍꯜꯂꯦ, ꯇꯧꯔꯦ꯫ ꯍꯌꯦꯡꯁꯦ ꯑꯃꯨꯛ ꯃꯤꯇꯤꯡ ꯐꯝꯒꯅꯤ, ꯁꯦꯟꯇꯔꯗ ꯂꯥꯛꯑꯣ ꯍꯥꯏꯔꯦꯀꯣ꯫ Now, what is this? CM ꯁꯤꯟꯕ ꯁꯤꯟꯗꯕꯗꯨꯗꯤ ꯇꯣꯉꯥꯟꯅ ꯊꯝꯃꯣ꯫ ꯑꯃ ꯑꯅꯧꯕ ꯇꯧꯕ ꯇꯧꯕꯗꯨ ꯊꯝꯃꯣꯕ꯫ But ꯑꯩꯈꯣꯏꯅꯗꯤ the way of how they, you know, doing the politics ꯀꯣ, ꯑꯁꯤꯒꯤ ꯐꯤꯕꯝꯗꯗꯤ ꯃꯅꯤꯄꯨꯔꯗꯤ ꯉꯥꯛꯄꯗꯤ ꯉꯝꯃꯣꯏ ꯍꯥꯏꯕꯅꯤꯗ, ꯌꯥꯔꯣꯏ ꯍꯥꯏꯕꯅꯤꯗ꯫ ꯁꯤ ꯑꯗꯨꯅ ꯉꯁꯥꯏ MLA 60ꯁꯤꯕꯨ ꯅꯠꯇ꯭ꯔ MLA ꯑꯗꯨꯕꯨ ꯑꯩꯅ ꯔꯤꯄꯤꯠ ꯇꯧꯔꯦ, ꯃꯣꯏꯅ ꯑꯦꯂꯦꯛ ꯇꯧꯕ꯭ꯔꯣꯅꯦ? ꯀꯣ, ꯑꯗꯨ ꯑꯣꯏꯔꯗꯤ ꯑꯩꯈꯣꯏꯁꯦ ꯑꯗꯨꯗ ꯄꯣꯠꯇꯨ ꯆꯠꯄꯅꯦꯕ ꯍꯥꯏꯔꯦꯕꯀꯣ꯫ ꯑꯗꯨꯅ ꯑꯩꯒꯤ ꯏꯃꯦꯖꯤꯅꯦꯁꯟꯅꯦꯀꯣ, ꯑꯩꯒꯤ ꯑꯦꯅꯥꯂꯥꯏꯁꯤꯁꯅꯦ꯫ ꯍꯌꯦꯡ ꯆꯨꯝꯂꯗꯤ ꯆꯨꯝꯃꯦ ꯍꯥꯏꯌꯣ, ꯆꯨꯝꯗ꯭ꯔꯗꯤ ꯆꯨꯝꯗꯦ ꯍꯥꯏꯌꯣ꯫ ꯑꯗꯨꯕꯨ ꯃꯃꯥꯡꯗ ꯑꯩꯅ ꯑꯦꯅꯥꯂꯥꯏꯁꯤꯁ ꯑꯣꯕꯖꯔꯕ ꯇꯧꯔꯛꯄꯗꯗꯤ ꯃꯅꯤꯄꯨꯔꯁꯦ ꯄꯣꯠꯁꯦ ꯊꯣꯔꯛꯑꯦ꯫ ꯑꯩꯈꯣꯏꯅ ꯀꯔꯝꯕ ꯃꯇꯝꯗ ꯁꯤꯡꯒꯗꯕ, ꯍꯦꯛ ꯂꯥꯟ ꯍꯧꯕꯗ ꯈꯔ ꯆꯪꯕꯗ I was the one ꯀꯣ, ꯑꯩ ꯆꯤꯐ ꯃꯤꯅꯤꯁꯇꯔ ꯁꯤꯜꯂꯣ ꯍꯥꯏꯕꯁꯦ ꯑꯩ ꯃꯃꯥꯡꯗ ꯂꯦꯞꯂꯝꯃꯦ꯫ ꯑꯗꯨ ꯔꯥꯏꯠ ꯇꯥꯏꯝꯅꯦ ꯍꯥꯏꯕ꯫ ꯑꯩꯈꯣꯏꯗꯤ ꯀꯔꯝꯕ ꯃꯇꯝꯗ ꯏꯁꯩ ꯁꯛꯀꯅꯤ, ꯀꯔꯝꯕ ꯃꯇꯝꯗ ꯄꯨꯡ ꯌꯩꯒꯅꯤ ꯍꯥꯏꯕꯁꯨ ꯈꯪꯗꯦꯕ꯫ ꯃꯗꯨ ꯃꯇꯝꯗ ꯑꯩꯅ ꯃꯥꯕꯨ ꯍꯥꯏꯕꯗꯨꯗꯤ ꯁꯤꯆꯨꯋꯦꯁꯟꯗꯣ ꯀꯟꯇ꯭ꯔꯣꯜ ꯇꯧꯕ ꯌꯥꯅꯤꯡꯉꯥꯏꯅꯦꯕ꯫ ꯑꯗꯨ 20 ꯃꯟꯁ ꯍꯧꯈ꯭ꯔꯦꯕ꯫ ꯍꯧꯖꯤꯛꯇꯤ ꯉꯁꯥꯏ ꯑꯩꯅ ꯍꯥꯏꯕꯗꯣ ꯁꯤꯜꯂꯁꯨ ꯄꯣꯠꯇꯨ ꯀꯥꯟꯅꯔꯣꯏꯕ꯫ Yes, yes. ꯀꯨꯀꯤꯒꯤ ꯑꯦꯗꯚꯥꯟꯇꯦꯖ ꯐꯖꯅ ꯂꯧꯔꯦ, ꯃꯣꯏ ꯆꯪꯒꯗꯕ ꯆꯪꯈ꯭ꯔꯦ, ꯃꯣꯏ ꯄꯣꯖꯤꯁꯟ ꯐꯖꯅ ꯂꯧꯔꯦ꯫ ꯅꯥꯎ ꯁꯦꯟꯇꯔꯅ ꯍꯥꯏꯒꯦꯔꯥ ꯍꯥꯏꯔꯣꯏꯔꯥ ꯃꯣꯏ ꯇꯧꯐꯝ ꯊꯣꯛꯄ ꯑꯗꯨꯝ ꯗꯤꯃꯥꯟ ꯇꯧꯒꯅꯤ꯫ ꯑꯗꯣ ꯉꯁꯥꯏ ꯑꯩꯅ ꯍꯥꯏꯕꯗꯣ ꯄꯣꯂꯦꯂꯥ ꯍꯣꯀꯤꯞꯅ MLAꯅ ꯃꯥ BJPꯒꯤ MLA ꯑꯣꯏꯅ ꯃꯥ ꯗꯥꯏꯔꯦꯛꯂꯤ ꯏꯟꯗꯥꯏꯔꯦꯛꯂꯤ ꯑꯗꯨꯝ ꯉꯥꯡꯂꯒ ꯆꯠꯈ꯭ꯔꯦ꯫ ꯑꯗꯨꯅ ꯄꯣꯂꯦꯂꯥ ꯍꯥꯎꯀꯤꯞꯀꯨꯝꯕ MLAꯁꯦ ꯃꯩꯇꯩ ꯃꯆꯥꯗ ꯑꯅꯤ ꯑꯍꯨꯝꯈꯛ ꯌꯥꯎꯔꯗꯤ, ꯅꯥꯒꯥꯗ ꯑꯅꯤꯒꯨꯝꯕ ꯌꯥꯎꯔꯝꯃꯗꯤ ꯌꯥꯝ ꯐꯒꯗꯕ꯫ ꯑꯗꯣ ꯅꯥꯒꯥꯗꯁꯨ ꯌꯥꯎꯗꯦ, ꯃꯩꯇꯩꯗ ꯑꯃꯨꯛ ꯌꯥꯎꯗꯦꯕ ꯃꯥꯒꯤ ꯏ ꯆꯦꯜꯂꯤꯕꯁꯦ꯫ ꯑꯗꯨꯅ ꯄꯣꯂꯦꯂꯥ ꯍꯥꯎꯀꯤꯞꯁꯤꯅ ꯀꯨꯀꯤꯒꯤ MLA 10ꯁꯤꯅ MLA 60ꯁꯤꯗ ꯎꯜꯂꯒ ꯂꯩ, ꯑꯣꯜꯂꯒ ꯂꯩꯔꯦꯕ꯫ ꯍꯧꯖꯤꯛ ꯈꯠꯅꯍꯜꯂꯤꯕ ꯇꯧꯔꯤꯕꯁꯤꯁꯨ ꯃꯣꯏꯅ ꯏꯟꯖꯦꯛꯁꯟ ꯀꯥꯞꯄꯅꯦꯕ꯫ You please understand. ꯁꯤ ꯑꯩꯈꯣꯏꯗꯤ ꯁꯤ ꯈꯪꯗꯦꯕ꯫ ꯑꯗꯣ ꯁꯤꯗ ꯑꯐꯥꯎꯕ ꯍꯥꯏꯕ ꯁꯥꯔꯒ ꯉꯥꯡꯕ ꯑꯗꯨ ꯇꯧ ꯈꯛꯇꯅꯦꯕ꯫ Now the 40 Meitei MLAs are becoming, how to say, ꯀꯣ? ꯀꯔꯤ ꯍꯥꯏꯒꯗ꯭ꯔꯥ, ꯑꯗꯨꯝ, ꯑꯗꯨ ꯀꯅꯥꯅ ꯏꯟꯖꯦꯛꯁꯟ ꯀꯥꯞꯄꯅꯣ? This, the 10 Kuki MLAs, they have injected. ꯀꯣ? ꯑꯗꯨꯅꯦ꯫ ꯑꯗꯨꯅꯦ, ꯑꯗꯨꯅ ꯑꯩ ꯋꯥ ꯌꯥꯝꯅ ꯉꯥꯡꯅꯤꯡꯉꯤ, ꯉꯥꯡꯉꯗꯤ ꯍꯣꯔꯦꯟ ꯃꯔꯤ ꯃꯔꯥꯡ ꯑꯃꯨꯛ ꯌꯥꯝꯅ ꯊꯣꯛꯂꯛꯀꯅꯤ꯫ ꯑꯗꯨꯅ ꯑꯩꯅ ꯍꯥꯏꯅꯤꯡꯕꯗꯤ, ꯌꯦꯁ, ꯔꯤꯄ꯭ꯂꯥꯏ ꯇꯧꯔꯦ꯫ ꯍꯧꯖꯤꯛ ꯆꯤꯐ ꯃꯤꯅꯤꯁꯇꯔ ꯁꯤꯜꯂꯣꯅ ꯑꯃ ꯁꯤꯜꯂꯁꯨ ꯂꯥꯁꯇꯤꯡ ꯇꯧꯔꯣꯏ꯫ ꯑꯃ ꯑꯃꯨꯛ ꯁꯤꯜꯂꯁꯨ ꯂꯥꯁꯇꯤꯡ ꯑꯣꯏꯔꯣꯏ꯫ ꯃꯔꯝꯗꯤ ꯍꯧꯖꯤꯛꯇꯤ ꯁꯤꯆꯨꯋꯦꯁꯟꯗꯨꯅ ꯀꯝꯄꯦꯜ ꯇꯧꯔꯅꯤ꯫ ꯑꯗꯨꯒ within the party, within the ꯀꯩꯅꯣꯁꯤꯗ, they have no unity at all. ꯂꯩꯇꯦ, ꯁꯨꯡꯂꯩ ꯂꯩꯇꯦ ꯍꯥꯏꯅ ꯋꯥ ꯉꯥꯛꯇ ꯋꯥꯅꯦ, ꯌꯦꯡꯉꯣ ꯍꯥꯏꯅ ꯍꯥꯏꯔꯤꯁꯦ꯫ ꯑꯗꯨꯒ ꯍꯧꯖꯤꯛ ꯑꯣꯖꯥ ꯕꯤꯔꯦꯟꯁꯦ ꯆꯤꯐ ꯃꯤꯅꯤꯁꯇꯔꯗꯤ ꯂꯧꯊꯣꯛꯈ꯭ꯔꯦꯀꯣ꯫ Some more than 15 MLAs or 20 MLA behind him. ꯃꯁꯤꯅ ꯇꯨꯃꯤꯟꯅ ꯂꯩꯔꯣꯏ꯫ They are going to play some games again behind the screen. ꯁꯤꯁꯨ ꯇꯧꯔꯛꯀꯗꯧꯔꯤ꯫ ꯑꯗꯣ ꯑꯁꯣꯝꯗ ꯁꯦꯟꯇꯔꯅ ꯑꯃ ꯁꯥꯟꯅꯔꯤ꯫ ꯑꯗꯨꯅ this is all are nothing now ꯀꯣ꯫ ꯑꯗꯨꯅ ꯑꯗꯨꯒꯤ ꯃꯍꯨꯠꯇꯗꯤ ꯄꯨꯂꯞ ꯄꯨꯜꯂꯒ how ꯑꯩꯈꯣꯏ ꯃꯅꯤꯄꯨꯔꯒꯤ ꯁꯣꯂꯨꯁꯟꯁꯦ ꯀꯔꯝꯍꯥꯏꯅ ꯄꯨꯔꯛꯁꯤꯔꯥ ꯍꯥꯏꯕ ꯂꯣꯝꯗꯀꯣ ꯐꯣꯀꯁ ꯇꯧꯔꯒ ꯑꯩꯗꯤ ꯍꯥꯟꯅ ꯄꯨꯔꯥ ꯄ꯭ꯔꯣꯕ꯭ꯂꯦꯝꯁꯦ ꯍꯥꯟꯅ ꯁꯣꯜꯕ ꯇꯧꯕꯤꯈ꯭ꯔꯣ꯫ ꯁꯣꯜꯕ ꯇꯧ, ꯑꯦꯕ꯭ꯔꯤꯊꯤꯡ ꯑꯣꯀꯦ ꯇꯥꯔꯦ ꯍꯥꯏꯕ ꯀꯥꯟꯗ, ꯅꯣꯔꯃꯦꯜꯁꯤ ꯇꯥꯔꯦ ꯍꯥꯏꯕ ꯀꯥꯟꯗ, ꯄꯣꯂꯤꯇꯤꯀꯦꯜ ꯀ꯭ꯔꯥꯏꯁꯤꯁꯇꯣ ꯂꯥꯛꯁꯨ ꯂꯥꯛꯁꯅꯨ, ꯃꯗꯨꯗ ꯇꯧꯅ, ꯑꯗꯨ ꯑꯗꯨꯝ ꯇꯧꯅꯔꯣ ꯃꯥꯒꯤ ꯑꯉꯝꯕ꯫ ꯑꯗꯨꯅ ꯍꯧꯖꯤꯛꯀꯤ ꯑꯗꯨ ꯑꯗꯥꯅ ꯁꯣꯂꯨꯁꯟ ꯂꯩꯇꯦ꯫ ꯍꯧꯖꯤꯛꯀꯤ ꯃꯅꯤꯄꯨꯔꯒꯤ ꯕꯦꯁ ꯁꯣꯂꯨꯁꯟ ꯄꯨꯔꯛꯁꯦ ꯍꯥꯏꯔꯗꯤ ꯑꯣꯞꯁꯟꯗꯣ, there is only one way to bring, that's PR, president ꯔꯨꯜꯁꯤꯅꯦꯕ꯫ President ꯔꯨꯜꯒ ꯂꯣꯏꯅꯁꯨ ꯈꯨꯗꯛꯁꯦ ꯂꯣꯏꯅꯃꯛꯁꯦ ꯂꯥꯡꯍꯟꯗꯅ ꯁꯥꯏꯂꯦꯟꯗ ꯑꯗꯨꯝ ꯊꯝꯕ, ꯉꯁꯥꯏꯒꯤ ꯎꯅꯕ ꯌꯥꯗ꯭ꯔꯗꯤ, no. Sometimes PR ꯃꯇꯝꯗꯅ ꯗꯤꯕꯂꯞ ꯑꯦꯗꯚꯥꯟꯁ ꯍꯦꯟꯅ ꯑꯣꯏ꯫ I have seen before. 2000 ꯀꯌꯥꯗꯅꯣ ꯑꯃꯔꯛ PR ꯊꯝꯕꯗꯣ, that's, ꯑꯩꯈꯣꯏ ꯑꯗꯨꯝ ꯎꯑꯦꯕ꯫ ꯑꯗꯣ ꯑꯗꯨꯃꯥꯏꯅ ꯍꯧꯖꯤꯛ ꯊꯕꯛꯇꯤ ꯑꯦꯛꯖꯤꯀ꯭ꯌꯨꯇꯤꯚ ꯄꯥꯋꯔ, ꯑꯦꯛꯖꯤꯀ꯭ꯌꯨꯇꯤꯚ ꯀꯩꯅꯣꯁꯤꯡꯗꯤ ꯂꯩꯔꯤꯕꯅꯤꯅ, ꯑꯩꯈꯣꯏꯅ ꯑꯗꯨ PR ꯂꯥꯛꯈ꯭ꯔꯗꯤ ꯗꯤꯕꯂꯞꯃꯦꯟ ꯂꯥꯛꯑꯔꯣꯏ, ꯑꯗꯨ ꯂꯥꯛꯑꯔꯣꯏ, ꯑꯗꯨꯗꯤ ꯀꯔꯤ ꯍꯥꯏꯁꯤꯔ, ꯃꯤꯁꯂꯤꯗꯤꯡ ꯑꯣꯏꯕꯅꯤ, ꯕ꯭ꯔꯦꯟꯋꯥꯁ ꯇꯧꯕꯅꯤ꯫ ꯑꯗꯨ ꯇꯧꯕꯤꯒꯅꯨ꯫ ꯑꯗꯨꯅ ꯑꯩꯅ ꯍꯥꯏꯕꯁꯦ, ꯃꯅꯤꯄꯨꯔ ꯀꯟꯁꯦ ꯍꯥꯏꯔꯗꯤ ꯃꯇꯝ ꯈꯔ ꯍꯧꯖꯤꯛ PR ꯊꯝꯕꯗꯨꯅ ꯕꯦꯁ ꯑꯣꯏꯒꯅꯤ꯫ ꯍꯧꯖꯤꯛ ꯑꯣꯄꯣꯖꯤꯁꯟꯁꯨ ꯌꯥꯝꯕ ꯅꯠꯇꯦ, ꯑꯣꯄꯣꯖꯤꯁꯟꯅꯁꯨ ꯑꯃ ꯂꯥꯡꯗꯅ ꯈꯣꯠꯇꯅ ꯇꯧꯋꯦ, ꯑꯗꯨ ꯂꯥꯁꯇꯤꯡ ꯑꯗꯨꯝ ꯑꯣꯏꯔꯣꯏ, ꯑꯣꯏꯕ ꯉꯝꯗꯦ꯫ ꯁꯣꯝꯗ ꯀꯩꯅꯣ ꯇꯧ, ꯀꯤꯅ ꯈꯣꯠꯅꯕ ꯂꯩ, ꯁꯤꯁꯨ ꯑꯗꯨꯝ ꯑꯣꯏꯔꯣꯏ꯫ ꯕꯦꯁꯇꯤꯀꯣ, PR ꯂꯥꯛꯔꯒ ꯅꯧꯅ ꯑꯩꯈꯣꯏꯒꯤ ꯔꯣꯗ ꯃꯦꯞ ꯑꯃ ꯇꯧꯕ, ꯑꯗꯨꯅ ꯗ ꯕꯦꯁ ꯁꯣꯂꯨꯁꯟ ꯑꯣꯏꯒꯅꯤ ꯍꯥꯏꯕꯁꯦ ꯑꯩ ꯁꯤꯗ ꯊꯝꯖꯒꯦ꯫ Okay, thank you very much, ꯑꯣꯖꯥ ꯁꯥꯡꯀꯥ ꯁꯥꯔ, for